ꯃꯌꯥꯝꯕꯨ ꯇꯔꯥꯝꯅ ꯑꯣꯛꯆꯕꯒ ꯂꯣꯏꯅꯅ ꯔꯣꯖꯤ ꯈꯨꯃꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯔꯝ ꯃꯣꯛꯄ ꯑꯩꯒꯤ ꯅꯨꯄꯥ꯫ ꯋꯥꯔꯤ ꯑꯁꯤꯕꯨ ꯏꯕꯤꯔꯛꯄꯤ ꯄ꯭ꯔꯤꯌꯥ ꯑꯔꯥꯝꯕꯝ꯫ ꯋꯥꯔꯤ ꯑꯁꯤꯗ ꯋꯥꯍꯩ ꯋꯥꯇꯥ ꯁꯣꯏꯕ ꯂꯥꯟꯕ ꯀꯌꯥ ꯑꯃ ꯌꯥꯎꯔꯛꯂꯕꯁꯨ ꯃꯌꯥꯝꯅ ꯄꯨꯛꯆꯦꯜ ꯆꯥꯎꯅ ꯉꯥꯛꯄꯤꯅꯕ ꯍꯥꯏꯖꯔꯤ꯫ ꯂꯨꯍꯣꯡꯕꯒꯤ ꯃꯔꯝꯗꯁꯨ ꯑꯩꯍꯥꯛ ꯀꯌꯥ ꯈꯪꯖꯕ ꯑꯣꯏꯗꯕꯅ ꯁꯦꯝꯖꯤꯟꯖꯕꯅꯤ, ꯋꯥꯔꯧꯕꯤꯗꯅꯕꯁꯨ ꯍꯥꯏꯖꯔꯤ꯫ ꯅꯤꯉꯣꯜ ꯑꯃꯗꯤ ꯄꯥꯔꯤ ꯃꯇꯩ ꯃꯅꯥꯎ ꯑꯅꯤ ꯑꯁꯦ ꯅꯥꯄꯟ ꯌꯥꯎꯗꯅ ꯄꯨꯝꯅꯃꯛꯀ ꯅꯨꯡꯁꯤ ꯆꯥꯟꯅꯅ ꯂꯩꯃꯤꯟꯅꯩ꯫ ꯃꯤꯒꯤ ꯃꯇꯦꯡ ꯀꯌꯥ ꯑꯃꯁꯨ ꯄꯥꯡꯕꯤ꯫ ꯈꯨꯜ ꯑꯁꯤꯗ ꯃꯈꯣꯏꯒꯨꯝꯅ ꯇꯧꯕ ꯉꯝꯕ ꯀꯅꯥ ꯑꯃꯠꯇ ꯂꯩꯇꯦ ꯍꯥꯏꯅꯔꯤꯕꯅꯤ꯫ ꯃꯤꯄꯨꯝ ꯈꯨꯗꯤꯡꯃꯛꯅ ꯋꯥꯐꯝ ꯑꯁꯤꯕꯨ ꯌꯥꯏ꯫ ꯃꯈꯣꯏ ꯑꯅꯤꯒꯤ ꯃꯆꯥ ꯅꯥꯏꯇꯣꯝ ꯁꯥꯠꯄꯤ ꯊꯥꯗꯣꯏ ꯀꯧꯕꯤ ꯑꯃꯈꯛ ꯂꯩ꯫ ꯊꯥꯗꯣꯏ ꯃꯉꯥꯎ ꯈꯔ ꯊꯤꯖꯔꯕꯁꯨ ꯄꯨꯝꯅꯃꯛꯅ ꯂꯨꯅ ꯇꯧꯕꯤ꯫ ꯊꯥꯗꯣꯏ ꯑꯃꯗꯤ ꯊꯣꯏꯕꯤ ꯂꯥꯏꯙꯤ ꯁꯥꯟꯅꯔꯤꯉꯩꯗ ꯃꯈꯣꯏꯒꯤ ꯌꯨꯝꯊꯪꯅꯕꯗꯒꯤ ꯑꯉꯥꯡ ꯑꯃ ꯆꯪꯁꯤꯜꯂꯛꯇꯨꯅ ꯃꯥꯁꯨ ꯁꯥꯟꯅꯕ ꯌꯥꯎꯒꯦ ꯍꯥꯏꯗꯨꯅ ꯄꯨꯟꯅ ꯁꯥꯟꯅꯃꯤꯟꯅꯔꯝꯃꯤ꯫ ꯑꯗꯨꯕꯨ ꯑꯉꯥꯡ ꯑꯗꯨꯅ ꯊꯥꯗꯣꯏꯅ ꯌꯥꯝꯅ ꯄꯥꯝꯅ ꯆꯦꯛꯁꯤꯟꯅ ꯊꯝꯖꯕ ꯂꯥꯏꯙꯤ ꯑꯗꯣ ꯄꯥꯏꯔꯨꯔꯦ꯫ ꯑꯗꯨ ꯎꯕꯗ ꯊꯥꯗꯣꯏꯅ ꯌꯥꯝꯅ ꯁꯥꯎꯅ ꯍꯥꯏꯔꯛꯏ, "ꯑꯗꯨ ꯄꯥꯏꯕ ꯌꯥꯗꯦ ꯍꯥꯏꯕ ꯅꯠꯇ꯭ꯔꯥ ꯑꯩꯅ? ꯆꯠꯂꯣ ꯌꯥꯔꯦ, ꯅꯪ ꯑꯩꯈꯣꯏꯗ ꯂꯥꯛꯀꯅꯨ꯫ ꯑꯩ ꯅꯪꯒ ꯁꯥꯟꯅꯃꯤꯟꯅꯔꯣꯏ꯫" ꯃꯗꯨ ꯍꯥꯏꯔꯨꯕꯗꯒꯤ ꯑꯉꯥꯡ ꯑꯗꯣ ꯀꯞꯂꯛꯏ꯫ ꯃꯇꯥꯡ ꯑꯁꯤꯗ ꯊꯥꯗꯣꯏꯒꯤ ꯃꯃꯥ ꯅꯤꯉꯣꯜꯁꯨ ꯑꯉꯥꯡ ꯀꯞꯄꯒꯤ ꯃꯈꯣꯜ ꯇꯥꯕꯗꯒꯤ ꯊꯣꯛꯂꯛꯏ꯫ ꯌꯨꯝꯊꯪꯅꯕꯒꯤ ꯑꯉꯥꯡ ꯑꯗꯨꯅ ꯀꯞꯂꯝꯕ ꯑꯗꯨ ꯎꯕꯗ ꯍꯪꯂꯛꯏ, "ꯀꯩꯗꯧꯔꯦ ꯕꯦꯝꯃ, ꯅꯪꯅ ꯀꯞꯂꯤꯕꯗꯨꯕꯣ?" "ꯅꯦꯅꯦ, ꯆꯦꯆꯦꯅ ꯑꯩ ꯂꯥꯛꯀꯅꯨ, ꯑꯩꯒ ꯁꯥꯟꯅꯃꯤꯟꯅꯅꯤꯡꯗꯦ ꯍꯥꯏꯕ꯫" ꯅꯤꯉꯣꯜꯗꯨ ꯃꯆꯥꯅꯨꯄꯤ ꯊꯥꯗꯣꯏꯗ ꯌꯦꯡꯗꯨꯅ ꯍꯥꯏꯔꯛꯏ, "ꯀꯩꯒꯤꯅꯣ ꯅꯪꯅ ꯃꯤꯉꯣꯟꯗ ꯂꯥꯛꯀꯅꯨ ꯍꯥꯏꯔꯤꯗꯤ?" ꯊꯥꯗꯣꯏ ꯄꯦꯔꯞ ꯇꯧꯅ, "ꯃꯥꯅ ꯑꯩꯒꯤ ꯂꯥꯏ ꯐꯤꯗꯤꯕꯤ ꯄꯥꯏꯔꯤꯅꯦ꯫ ꯑꯇꯣꯞꯄ ꯂꯥꯏ ꯐꯤꯗꯤꯕꯤꯁꯦ ꯑꯃꯁꯨ ꯄꯥꯏꯔꯤꯕꯗꯨꯗ ꯑꯩꯒꯤ ꯂꯥꯏ ꯐꯤꯗꯤꯕꯤ ꯑꯃꯨꯛ ꯄꯥꯏꯔꯤꯅꯦ ꯃꯥꯅ꯫" ꯃꯃꯥ ꯑꯗꯨꯁꯨ ꯒ꯭ꯌꯥꯟ ꯇꯥꯈ꯭ꯔꯦ꯫ ꯃꯆꯥꯅ ꯂꯨꯅ ꯊꯝꯖꯕ ꯂꯥꯏꯙꯤ ꯑꯗꯨ ꯑꯣꯏꯔꯝꯒꯅꯤ ꯍꯥꯏꯕ ꯈꯪꯏ꯫ ꯃꯁꯤꯗꯒꯤ ꯀꯞꯂꯤꯕ ꯑꯉꯥꯡ ꯑꯗꯨꯕꯨ ꯊꯦꯝꯖꯤꯟꯕꯤꯔꯛꯏ꯫ "ꯀꯞꯀꯅꯨꯁꯦ ꯕꯦꯝꯃ, ꯆꯦꯆꯦꯅ ꯄꯥꯏꯌꯨ ꯍꯥꯏꯔꯤꯕ ꯂꯥꯏꯙꯤꯁꯦ ꯁꯦ ꯑꯣꯏꯅ ꯄꯥꯏꯔꯒꯅꯦ ꯁꯥꯟꯅꯧꯕ꯫ ꯑꯃꯁꯤꯗꯤꯅꯦ ꯃꯣꯠꯄꯅꯤ, ꯄꯥꯏꯔꯨꯅꯨ, ꯃꯣꯠꯂꯛꯀꯅꯤ꯫" ꯊꯥꯗꯣꯏꯗ ꯑꯃꯨꯛ ꯑꯣꯟꯁꯤꯟꯗꯨꯅ, "ꯏꯃꯥꯒꯤ ꯊꯥꯗꯣꯏ ꯁꯅꯥ, ꯃꯤꯉꯣꯟꯗ ꯑꯗꯨꯃꯥꯏꯅ ꯉꯥꯡꯕ ꯌꯥꯗꯦꯀꯣ꯫ ꯅꯨꯡꯁꯤꯅ ꯍꯥꯏꯒꯗꯕꯅꯤ꯫ ꯅꯪꯅ ꯄꯥꯝꯗꯕ ꯊꯕꯛ ꯂꯩꯔꯕꯁꯨꯅꯦ, ꯅꯤꯡꯊꯤꯅ ꯇꯧꯒꯅꯨ ꯍꯥꯏꯒꯗꯕꯅꯤ꯫ ꯄꯥꯏꯍꯟꯅꯤꯡꯗꯕ ꯄꯣꯠ ꯂꯩꯔꯕꯁꯨ ꯐꯖꯅ ꯄꯥꯏꯒꯅꯨ ꯍꯥꯏꯅ ꯍꯥꯏꯒꯗꯕꯅꯤ꯫ ꯃꯤꯕꯨ ꯅꯪꯅ ꯅꯨꯡꯁꯤꯅ ꯂꯣꯏꯅꯔꯕꯗꯤ ꯃꯤꯄꯨꯝ ꯈꯨꯗꯤꯡꯃꯛꯅ ꯅꯪꯕꯨꯁꯨ ꯅꯨꯡꯁꯤꯅ ꯂꯣꯏꯅꯕꯤꯔꯛꯀꯅꯤ꯫ ꯒ꯭ꯌꯥꯟ ꯇꯥꯎꯀꯣ ꯊꯥꯗꯣꯏ꯫ ꯆꯩꯕꯃꯛꯇꯤ ꯅꯠꯇꯦ, ꯅꯨꯡꯁꯤꯅ ꯇꯞꯅ ꯍꯥꯏꯕꯅꯤ꯫ ꯊꯥꯗꯣꯏꯒꯤ ꯃꯇꯥ ꯊꯣꯏꯕꯤ ꯑꯁꯤꯒꯤ ꯃꯄꯥ ꯂꯩꯈꯤꯗ꯭ꯔꯦ꯫ ꯌꯥꯝꯅ ꯂꯥꯏꯔꯕ ꯏꯃꯨꯡꯗꯒꯤꯅꯤ꯫ ꯑꯗꯨꯕꯨ ꯊꯥꯗꯣꯏꯒꯤ ꯃꯃꯥ ꯃꯄꯥꯅ ꯃꯈꯣꯏꯒꯤ ꯏꯃꯨꯡꯕꯨꯁꯨ ꯌꯦꯡꯁꯤꯟꯕꯤ꯫ ꯃꯔꯨꯞ ꯑꯅꯤꯒꯤ ꯃꯄꯥ ꯃꯄꯥ ꯑꯅꯤꯁꯤꯁꯨ ꯂꯨꯅ ꯄꯨꯜꯂꯛꯏ꯫ ꯑꯋꯥꯠ ꯑꯄꯥ ꯂꯩꯅꯍꯟꯗꯦ, ꯌꯥꯝ ꯅꯛꯁꯤꯟꯅ ꯂꯣꯏꯅꯩ꯫ ꯍꯧꯖꯤꯛꯇꯤ ꯃꯈꯣꯏ ꯑꯅꯤꯁꯨ ꯂꯩꯁꯥꯕꯤ ꯄꯨꯡꯀꯛ ꯐꯥꯔꯛꯂꯦ꯫ ꯆꯍꯤ 16 ꯁꯨꯔꯦ꯫ ꯊꯥꯗꯣꯏꯗꯤ ꯃꯥꯒꯤ ꯃꯉꯥꯎ ꯊꯤꯕ ꯃꯇꯧ ꯑꯗꯣ ꯑꯁꯨꯝ ꯑꯁꯨꯝ ꯍꯦꯜꯂꯛꯂꯤ꯫ ꯅꯣꯡꯃ ꯊꯥꯗꯣꯏꯒ ꯊꯣꯏꯕꯤꯒ ꯀꯩꯊꯦꯜꯗ ꯆꯠꯂꯨꯕ ꯍꯜꯂꯛꯄꯗ ꯅꯨꯄꯥ ꯈꯔ ꯊꯦꯡꯅꯗꯨꯅ ꯂꯛꯅꯔꯛꯏ꯫ ꯊꯥꯗꯣꯏꯅ ꯂꯛꯅꯔꯛꯏꯕ ꯅꯨꯄꯥꯁꯤꯡ ꯑꯗꯨꯗ ꯑꯣꯟꯁꯤꯟꯗꯨꯅ ꯍꯥꯏꯈꯤ, "ꯆꯠꯂꯨꯅꯦꯍꯦ, ꯆꯥꯛ ꯆꯥꯕ, ꯈꯣꯡꯒ꯭ꯔꯥꯎ ꯁꯦꯠꯄ ꯐꯥꯎꯕ ꯐꯖꯅ ꯍꯩꯔꯝꯈꯤꯔꯣꯏ, ꯑꯗꯨꯒ ꯅꯨꯄꯤꯒ ꯂꯛꯅꯗꯅ ꯇꯧꯔꯤ꯫" ꯅꯨꯄꯤ ꯑꯗꯨꯒꯤ ꯋꯥ ꯑꯗꯨꯗ ꯅꯨꯄꯥꯁꯤꯡ ꯑꯗꯣ ꯃꯁꯥꯒꯤ ꯈꯣꯡꯒ꯭ꯔꯥꯎ ꯑꯗꯨꯗ ꯄꯨꯂꯞ ꯌꯦꯡꯊꯩ꯫ ꯑꯗꯨꯕꯨ ꯅꯨꯄꯥ ꯑꯃꯗꯤ ꯈꯣꯡꯒ꯭ꯔꯥꯎ ꯆꯦꯟ ꯆꯤꯡꯈꯠꯂꯝꯗ꯭ꯔꯦ꯫ ꯏꯀꯥꯏꯅ ꯃꯃꯥꯏ ꯑꯗꯣ ꯑꯃꯨꯛ ꯅꯣꯟꯊꯗꯨꯅ ꯈꯖꯥꯏꯗꯣ ꯉꯥꯡꯁꯤꯟ ꯉꯥꯡꯅ ꯂꯩꯈꯤ꯫ ꯊꯣꯏꯕꯤꯅ ꯊꯥꯗꯣꯏꯒꯤ ꯃꯈꯨꯠ ꯑꯗꯣ ꯄꯥꯏꯗꯨꯅ, "ꯂꯥꯛꯑꯣꯕ, ꯀꯩꯅꯣ ꯈꯪꯗꯦ꯫ ꯊꯥꯗꯣꯏ, ꯅꯪ ꯁꯤꯗꯤꯕ, ꯑꯩ ꯁꯨꯝ ꯇꯜꯂꯛꯇꯣꯔꯦ꯫ ꯂꯥꯛꯑꯣ, ꯆꯠꯂꯁꯤ꯫" ꯆꯠꯂꯝꯗꯥꯏ ꯑꯗꯨꯗ ꯊꯥꯗꯣꯏ ꯅꯨꯄꯥꯁꯤꯡ ꯑꯗꯨꯗ ꯌꯦꯡꯗꯨꯅ, "ꯑꯩ ꯄꯥꯝꯕ ꯌꯥꯎꯔꯗꯤꯅꯦ, ꯆꯥꯛ ꯊꯣꯡꯕ, ꯐꯤ ꯁꯨꯕ, ꯏꯃꯨꯡꯒꯤ ꯊꯕꯛ ꯂꯣꯏꯅ ꯍꯩꯖꯤꯜꯂꯣ꯫ ꯑꯩꯗꯤ ꯀꯩꯝ ꯍꯩꯇꯦꯀꯣ꯫ ꯅꯠꯇ꯭ꯔꯗꯤ ꯑꯩꯗꯤ ꯌꯥꯔꯣꯏꯗꯕꯅꯤ꯫ ꯑꯩꯗꯤ ꯃꯔꯝ ꯃꯣꯛꯄ ꯅꯨꯄꯥ ꯑꯃ ꯄꯥꯝꯃꯤꯀꯣ꯫" ꯃꯌꯨꯝ ꯌꯧꯔꯗꯨꯅ ꯃꯃꯥꯗ ꯅꯣꯛꯇꯨꯅ ꯄꯥꯎ ꯇꯝꯖꯩ꯫ ꯋꯥꯗꯨ ꯇꯥꯔꯒ ꯃꯃꯥꯅ ꯍꯥꯏꯔꯛꯏ, "ꯏꯆꯥꯁꯤꯡꯁꯦ ꯏꯃꯥꯒꯤ ꯃꯤꯠꯇꯅꯅꯦ ꯌꯥꯝꯅ ꯄꯤꯛꯂꯤꯕ ꯑꯉꯥꯡ ꯃꯆꯥ ꯑꯃꯒꯨꯝ ꯎꯏ꯫ ꯑꯗꯨꯕꯨ ꯃꯤꯒꯤ ꯃꯃꯤꯠꯇꯗꯤ ꯂꯩꯁꯥꯕꯤ ꯐꯥꯔꯦ꯫ ꯈꯣꯏꯃꯨꯅ ꯅꯇꯨꯡ ꯏꯟꯕ ꯍꯧꯔꯛꯂꯕꯅꯦ꯫" ꯃꯗꯨꯗ ꯊꯥꯗꯣꯏꯅ ꯍꯥꯏꯔꯛꯏ, "ꯑꯁ, ꯏꯃꯥꯁꯤꯗꯤꯕ, ꯅꯆꯥ ꯆꯥꯎꯔꯕꯅꯦ, ꯆꯥꯎꯔꯕꯅꯤꯅꯅꯦ ꯈꯔ ꯂꯩꯔꯗꯤ ꯆꯦꯟꯈ꯭ꯔꯅꯤ꯫ ꯄꯥꯕꯒ ꯏꯃꯥꯒ ꯈꯛꯇꯅꯦ ꯀꯦꯅꯔꯒ ꯂꯩꯍꯧꯗꯣꯏꯅꯦ꯫" ꯃꯊꯪꯒꯤ ꯅꯨꯃꯤꯠꯅꯤ꯫ "ꯊꯥꯗꯣꯏ, ꯂꯥꯛꯑꯣ, ꯆꯔꯥ ꯋꯥꯅꯕ ꯁꯤꯡꯖꯨ ꯂꯩꯔꯨꯁꯦ꯫" ꯅꯤꯉꯣꯜ ꯊꯣꯛꯂꯛꯇꯨꯅ, "ꯅꯈꯣꯏꯒꯤ ꯁꯤꯡꯖꯨꯁꯦ ꯅꯨꯡꯇꯤꯒꯤ ꯍꯦꯛ ꯆꯥꯏꯗꯀꯣ, ꯅꯕꯨꯛꯀ ꯅꯥꯗꯅꯅꯦ ꯑꯃꯠꯇ ꯌꯥꯔꯔꯣꯏꯅꯦ꯫ ꯅꯨꯡꯇꯤꯒꯤ ꯆꯥꯅꯨ, ꯐꯠꯇꯤꯌꯦ꯫" ꯊꯥꯗꯣꯏꯗꯣ ꯊꯣꯛꯂꯛꯇꯨꯅ ꯍꯥꯏꯔꯛꯏ, "ꯏꯃꯥ, ꯂꯩꯁꯥꯕꯤꯅ ꯁꯤꯡꯖꯨ ꯆꯥꯗ꯭ꯔꯗꯤ ꯀꯩꯅꯣꯅꯦ? ꯁꯤꯡꯖꯨ ꯆꯥꯔꯒ ꯃꯤꯋꯥ ꯉꯥꯡꯅꯕꯒꯤ ꯈꯨꯅꯨꯡꯉꯥꯏꯁꯤꯗꯤ꯫ ꯆꯠꯂꯣ, ꯆꯠꯂꯣ, ꯌꯥꯔꯦ, ꯅꯣꯏꯒꯅꯦ ꯉꯥꯡꯅꯕ ꯉꯝꯖꯕ ꯅꯠꯇꯦ ꯑꯩ꯫" ꯁꯤꯡꯖꯨ ꯂꯩꯗꯨꯅ ꯍꯜꯂꯛꯄꯒꯤ ꯂꯝꯕꯤꯗꯅꯤ꯫ ꯉꯔꯥꯡꯒꯤ ꯅꯨꯄꯥꯁꯤꯡ ꯑꯗꯣ ꯑꯃꯨꯛꯁꯨ ꯂꯩꯔꯝꯕ ꯑꯗꯨꯗ ꯊꯥꯗꯣꯏꯅ ꯑꯣꯟꯁꯤꯟꯗꯨꯅ ꯍꯦꯛꯇ ꯍꯥꯏꯈꯤ, "ꯀꯅꯥ ꯂꯨꯝꯃꯤꯅꯣ ꯄꯥꯈꯪ ꯃꯌꯥꯝꯁꯤꯕꯣ? ꯇꯣꯏꯅ ꯇꯣꯏꯅꯒ ꯊꯦꯡꯅꯔꯦꯍꯦ ꯍꯟꯗꯛꯁꯤꯗꯤ꯫" ꯃꯥꯒꯤ ꯋꯥ ꯑꯗꯨꯗ ꯃꯌꯥꯝ ꯃꯔꯛꯇꯒꯤ ꯆꯤꯡꯂꯦꯝꯕꯅ ꯍꯥꯏꯔꯛꯏ, "ꯊꯥꯗꯣꯏ, ꯅꯪ ꯄꯥꯝꯕ ꯑꯃ ꯌꯥꯎꯔꯤ, ꯀꯃꯥꯏ ꯇꯧꯁꯤ ꯍꯥꯏꯅꯣ?" "ꯇꯥ ꯆꯤꯡꯂꯦꯝꯕ, ꯅꯣꯏꯒꯤ ꯃꯔꯨꯞꯁꯤꯡꯁꯤ ꯑꯣꯏꯔꯦ?" "ꯑꯧ, ꯃꯥꯅꯦ꯫ ꯑꯗꯣ ꯀꯃꯥꯏ ꯇꯧꯁꯤ ꯍꯥꯏꯅꯣ?" "ꯉꯔꯥꯡ ꯑꯩ ꯄꯥꯝꯃꯗꯤ ꯅꯨꯄꯤꯒꯤ ꯊꯕꯛ ꯂꯣꯏꯅ ꯍꯩꯌꯣꯅ ꯍꯥꯏꯈ꯭ꯔꯕꯅꯦ ꯑꯩꯅ꯫ ꯑꯗꯣ ꯀꯅꯥꯅꯣꯅꯦ? ꯃꯁꯛꯄꯨ ꯈꯪꯅꯤꯡꯉꯦ, ꯑꯝꯇ ꯇꯥꯛꯂꯛꯑꯣ꯫" ꯆꯤꯡꯂꯦꯝꯕꯁꯨ ꯃꯩꯔꯥꯕꯔꯣꯝꯗ ꯑꯣꯟꯁꯤꯟꯗꯨꯅ ꯁꯤꯅꯦ ꯇꯨ ꯍꯥꯏꯗꯨꯅ ꯇꯥꯛꯂꯛꯏ꯫ ꯃꯗꯨꯗ ꯊꯥꯗꯣꯏꯅ ꯆꯤꯡꯂꯦꯝꯕꯗ ꯌꯦꯡꯗꯨꯅ, "ꯌꯥꯏꯅꯦ ꯁꯤꯗꯤ꯫ ꯉꯔꯥꯡꯒꯤ ꯆꯤꯟ ꯆꯤꯈꯠꯇꯕ ꯅꯨꯄꯥꯗꯣ ꯃꯥꯜꯂꯦ꯫ ꯃꯁꯛꯇꯤ ꯐꯅꯕꯨ ꯐꯖꯔꯤꯌꯦ꯫ ꯑꯗꯨꯝ ꯌꯥꯕꯅꯦ꯫" ꯃꯩꯔꯥꯕꯔꯣꯝꯗ ꯑꯃꯨꯛ ꯑꯣꯟꯁꯤꯟꯗꯨꯅ ꯊꯥꯗꯣꯏꯅ ꯍꯥꯏꯈꯤ, "ꯏꯕꯨꯡꯒꯤ ꯀꯣꯂꯣꯏ ꯃꯤꯡꯗꯨꯕꯨ ꯀꯩ ꯀꯧꯒꯦ?" ꯃꯩꯔꯥꯕ ꯏꯀꯥꯏꯅ ꯅꯣꯟꯊꯗꯨꯅ, "ꯃꯩꯔꯥꯕ ꯀꯧꯏ꯫ ꯅꯪꯒꯤꯗꯤ?" "ꯊꯥꯗꯣꯏ ꯀꯧꯏ꯫ ꯑꯗꯣ ꯊꯥꯗꯣꯏ, ꯑꯩ ꯄꯥꯝꯃꯗꯤ ꯏꯃꯨꯡꯒꯤ ꯊꯕꯛ ꯏꯪꯈꯥꯡ ꯍꯩꯖꯜꯂꯨꯀꯣ꯫ ꯑꯩꯁꯨꯅꯦ ꯅꯇꯦꯡꯕꯨꯗꯤ ꯑꯗꯨꯝ ꯄꯥꯡꯕꯤꯒꯦ꯫ ꯅꯊꯟꯇ ꯇꯧ ꯍꯥꯏꯕ ꯅꯠꯇꯦꯕ ꯀꯣ꯫" ꯃꯩꯔꯥꯕ ꯈꯨꯝꯐꯝ ꯈꯪꯗꯅ, "ꯍꯥ, ꯍꯣꯏ, ꯑꯩ ꯑꯗꯨꯝ ꯇꯝꯒꯦ꯫" ꯃꯩꯔꯥꯕꯅ ꯏꯀꯥꯏꯅ ꯂꯩꯕ ꯃꯇꯧ ꯑꯗꯨꯗ ꯊꯣꯏꯕꯤꯅ ꯊꯥꯗꯣꯏꯒꯤ ꯃꯈꯨꯠ ꯄꯥꯏꯗꯨꯅ ꯆꯤꯡꯂꯒ ꯆꯠꯈꯤ꯫ ꯃꯩꯔꯥꯕ ꯑꯗꯣ ꯆꯠꯈꯤꯕ ꯑꯗꯣꯝꯗ ꯌꯦꯡꯗꯨꯅ ꯂꯩꯍꯧꯏ꯫ ꯃꯃꯥꯟꯅꯕꯁꯤꯡ ꯑꯗꯨꯅ, "ꯃꯩꯔꯥꯕ ꯏꯕꯣ, ꯅꯆꯦꯗ ꯀꯦꯁꯟꯅꯕꯒꯤ ꯃꯇꯝ ꯍꯦꯜꯂꯦ꯫ ꯆꯥꯛ ꯑꯃꯨꯛ ꯊꯣꯡꯅꯕ ꯇꯧꯔꯣ꯫ ꯐꯤꯁꯨ ꯐꯤꯆꯥꯝꯕꯒꯗꯣ ꯂꯣꯏꯅ ꯍꯩꯖꯜꯂꯨꯔꯣ꯫" "ꯌꯥꯔꯦ, ꯅꯣꯏꯁꯨꯕ ꯏꯀꯥꯏꯕ ꯑꯃ ꯌꯥꯎꯁꯜꯂꯛꯑꯦ꯫ ꯑꯁ, ꯑꯩ ꯆꯥꯛ ꯊꯣꯡꯕ ꯑꯝꯇ ꯇꯝꯂꯨꯈꯤꯒꯦ꯫" ꯃꯈꯣꯏ ꯄꯨꯝꯅꯃꯛ ꯃꯌꯨꯝ ꯃꯌꯨꯝꯗ ꯆꯪꯅꯈ꯭ꯔꯦ꯫ ꯊꯥꯗꯣꯏ ꯑꯃꯗꯤ ꯃꯩꯔꯥꯕ ꯃꯃꯥꯡ ꯃꯃꯥꯡꯗ ꯊꯦꯡꯅꯈ꯭ꯔꯕꯅꯤ, ꯑꯗꯨꯕꯨ ꯀꯧꯅꯈꯤꯕꯗꯤ ꯂꯩꯇꯦ꯫ ꯊꯥꯗꯣꯏꯗꯨ ꯆꯤꯡꯂꯦꯝꯕꯒꯗꯤ ꯂꯣꯏꯅꯩ꯫ ꯊꯥꯗꯣꯏ ꯃꯩꯔꯥꯕꯕꯨ ꯈꯪꯏ꯫ ꯃꯩꯔꯥꯕꯅ ꯃꯍꯥꯛꯄꯨ ꯄꯥꯝꯖꯩ ꯍꯥꯏꯕꯁꯨ ꯍꯥꯟꯅꯗꯒꯤ ꯈꯪꯏ꯫ ꯈꯪꯁꯤꯟꯅꯗꯅ ꯂꯩꯕꯅꯤ꯫ ꯊꯥꯗꯣꯏ ꯃꯊꯟꯇ ꯄꯣꯛꯄ ꯑꯣꯏꯕꯅ ꯆꯥꯛ ꯊꯣꯡꯕ ꯀꯌꯥ ꯍꯩꯇꯦ꯫ ꯑꯗꯨꯅ ꯇꯝꯃꯨ ꯍꯥꯏꯗꯨꯅ ꯊꯑꯣꯏꯅ ꯍꯥꯏꯔꯤꯕꯅꯤ꯫ ꯊꯥꯗꯣꯏ ꯑꯃꯗꯤ ꯊꯣꯏꯕꯤ ꯌꯨꯝ ꯌꯧꯔꯛꯄꯒ ꯁꯤꯡꯖꯨ ꯑꯗꯨ ꯆꯔꯥ ꯋꯥꯅ ꯋꯥꯅ ꯋꯥꯔꯤ ꯁꯥꯟꯅꯩ꯫ "ꯅꯪꯅ ꯉꯁꯥꯏ ꯆꯥꯛ ꯊꯣꯡꯕ ꯇꯝꯃꯣꯅ ꯍꯥꯏꯈꯤꯕꯗꯨꯕꯨ ꯑꯣꯏꯕꯨ ꯑꯣꯏꯗꯧꯔꯤꯕꯣ?" "ꯑꯣꯏꯅꯤ ꯈꯪꯗꯅ ꯍꯥꯏꯔꯤꯅꯤ ꯀꯩꯅꯣ꯫ ꯅꯨꯡꯁꯤꯅꯔꯗꯤꯅꯦ, ꯂꯣꯏꯅꯅꯦ ꯑꯣꯏꯊꯣꯛꯄꯅꯦ꯫ ꯑꯣꯏꯊꯣꯛꯇꯕ ꯂꯩꯇꯦ, ꯑꯄꯪꯕꯤ꯫" ꯁꯣꯝꯗꯅ ꯃꯩꯔꯥꯕꯗꯨ ꯍꯦꯛ ꯍꯜꯂꯛꯄꯒ ꯃꯥꯒꯤ ꯐꯃꯨꯡꯗ ꯍꯤꯞꯊꯗꯨꯅ ꯂꯩꯔꯤ꯫ ꯀꯣꯛ ꯃꯅꯨꯡꯗ ꯋꯥꯈꯜ ꯈꯟꯗꯨꯅ ꯃꯨꯔꯨꯝ ꯃꯨꯔꯨꯝ ꯁꯣꯜꯂꯤ꯫ "ꯅꯨꯄꯤꯁꯤꯡꯁꯦ ꯅꯨꯄꯥꯅ ꯏꯃꯨꯡꯒꯤ ꯊꯕꯛ ꯏꯪꯈꯥꯡ ꯇꯧꯕꯁꯦ ꯌꯥꯝꯅ ꯄꯥꯝꯕ ꯑꯣꯏꯔꯦ꯫ ꯍꯣꯏꯅꯦ, ꯄꯥꯝꯃꯝꯒꯅꯤ꯫ ꯅꯨꯄꯤ ꯅꯨꯄꯥ ꯑꯅꯤꯈꯛ ꯌꯨꯝ ꯄꯥꯜꯂꯛꯄꯗ ꯅꯨꯄꯤꯅ ꯆꯥꯛꯈꯨꯝ ꯆꯪꯕ ꯌꯥꯗ꯭ꯔꯀꯥꯟꯗ ꯅꯨꯄꯥꯗꯨꯅ ꯃꯍꯨꯠ ꯁꯤꯟꯗ꯭ꯔꯗꯤ ꯆꯥꯛ ꯆꯥꯔꯣꯏꯗꯧꯔꯤꯕꯅꯤꯅꯦ꯫" ꯋꯥꯈꯜ ꯈꯟꯅ ꯈꯟꯅ ꯇꯨꯝꯊꯈ꯭ꯔꯦ꯫ ꯌꯥꯆꯪꯂꯛꯄ ꯃꯇꯝ ꯑꯗꯨꯗ ꯃꯆꯦ ꯌꯥꯏꯅ ꯍꯧꯗꯣꯛꯂꯛꯏ꯫ "ꯏꯕꯨꯡꯉꯣ, ꯍꯧꯒꯠꯂꯣ꯫ ꯊꯦꯡꯉꯤꯅꯦꯍꯦ꯫ ꯅꯨꯃꯤꯗꯥꯡ ꯇꯨꯝꯕ ꯌꯥꯔꯔꯣꯏ, ꯍꯧꯒꯠꯂꯣꯁꯦ꯫" ꯃꯩꯔꯥꯕꯗꯣ ꯐꯨꯛ ꯍꯧꯒꯠꯂꯛꯄꯒ ꯃꯆꯦꯗꯣ ꯑꯣꯟꯁꯤꯟꯗꯨꯅ ꯍꯥꯏꯔꯦ, "ꯆꯦ, ꯆꯥꯛ ꯊꯣꯡꯕ ꯑꯝꯇ ꯇꯝꯕꯤꯌꯨ꯫" "ꯈꯨꯅꯝꯁꯤꯅꯅꯦ ꯅꯞꯂꯛꯀꯅꯤꯍꯦ꯫ ꯖꯨꯠ ꯆꯥꯗꯕ ꯋꯥꯗꯣ ꯑꯩꯉꯣꯟꯗꯅꯦ ꯍꯥꯏꯔꯛꯀꯅꯨ꯫ ꯀꯅꯥꯗꯅꯣ ꯍꯥꯏꯒꯦꯗꯤ ꯍꯥꯏꯔꯨꯆꯣ ꯆꯠꯂꯣ꯫ ꯑꯩ ꯐꯥꯎꯕꯅꯦ ꯆꯥꯛ ꯊꯣꯡꯕꯒ ꯍꯩꯇꯦ꯫ ꯎꯁꯤꯠꯇꯕ ꯌꯥꯝ ꯃꯥꯜꯂꯤꯀꯣ ꯏꯕꯨꯡꯉꯣ꯫" ꯃꯆꯦ ꯑꯍꯨꯝꯗꯒꯤ ꯃꯆꯦ ꯌꯥꯏꯃꯅ ꯅꯨꯄꯥꯗꯧꯅ ꯇꯧꯏ꯫ ꯃꯁꯝꯒꯗꯨ ꯇꯦꯟꯅ ꯀꯛꯂꯒ ꯅꯨꯄꯥꯗꯧꯅ ꯂꯩ꯫ ꯏꯃꯨꯡꯒꯤ ꯊꯕꯛ ꯍꯩꯇꯦ꯫ ꯃꯩꯔꯥꯕ ꯇꯨꯝꯂꯨꯕꯒꯤ ꯍꯧꯒꯠꯂꯛꯄ ꯑꯗꯨꯗ ꯀꯥꯎꯊꯣꯛꯂꯛꯇꯨꯅ ꯍꯥꯏꯔꯨꯕꯅꯤ꯫ ꯃꯌꯥꯝꯗꯒꯤ ꯃꯆꯦ ꯌꯥꯏ ꯑꯁꯤꯅ ꯈꯔ ꯈꯔ ꯀꯤꯖꯕꯅꯤ꯫ ꯅꯣꯛꯁꯤꯟꯅꯗꯨꯅ, "ꯆꯦ ꯌꯥꯏ, ꯑꯩ ꯀꯥꯎꯔꯨꯔꯦ꯫" ꯃꯆꯦ ꯌꯥꯏ ꯑꯗꯣ ꯃꯧꯄꯥꯗ ꯌꯦꯡꯗꯨꯅ ꯊꯣꯛꯈ꯭ꯔꯦ꯫ ꯃꯆꯦꯅ ꯊꯣꯛꯈ꯭ꯔꯕꯗ ꯃꯩꯔꯥꯕꯁꯨ ꯍꯧꯒꯠꯂꯛꯇꯨꯅ ꯃꯆꯦ ꯑꯍꯟꯒꯤ ꯃꯅꯥꯛꯇ ꯑꯃꯨꯛ ꯂꯥꯛꯂꯦ꯫ ꯃꯆꯦ ꯑꯍꯜ ꯑꯗꯨꯁꯨ ꯍꯥꯏꯔꯨꯔꯦ꯫ ꯊꯕꯛ ꯆꯤꯜꯂꯦ ꯍꯥꯏꯗꯨꯅ ꯇꯥꯟꯊꯣꯛꯄꯤꯔꯛꯏ꯫ ꯀꯣꯟꯅꯊꯪꯗ ꯃꯆꯦꯇꯣꯟꯗ ꯑꯃꯨꯛ ꯍꯥꯏ, "ꯆꯦꯇꯣꯟ, ꯆꯥꯛ ꯊꯣꯡꯕ ꯑꯝꯇ ꯇꯥꯛꯄꯤꯌꯣꯕ꯫ ꯅꯨꯡꯇꯤꯒꯤ ꯑꯩꯅ ꯐꯥꯔꯒ ꯑꯦꯟꯁꯥꯡ ꯁꯦꯝꯕ ꯌꯥꯎꯔꯤꯗꯨꯗ ꯍꯦꯟꯗꯣꯛꯇꯅ ꯆꯥꯛ ꯊꯣꯡꯕ ꯑꯃꯨꯛ ꯇꯝꯅꯤꯡꯉꯛꯏꯁꯤꯅ ꯀꯩꯗꯧꯔꯒꯦ?" "ꯇꯝꯒꯦꯕ, ꯑꯝꯇ ꯇꯥꯛꯄꯤꯌꯣꯕ꯫" "ꯍꯣꯏ, ꯍꯣꯏ, ꯇꯥꯛꯄꯤꯒꯦ꯫ ꯏꯃꯨꯡꯒꯤ ꯊꯕꯛꯁꯤꯡꯁꯦ ꯑꯩꯉꯣꯟꯗ ꯑꯗꯨꯝ ꯇꯥꯔꯕꯅꯤ꯫ ꯅꯪ ꯑꯃꯨꯛ ꯃꯍꯨꯠ ꯁꯤꯟꯕ ꯌꯥꯅꯕ ꯑꯩ ꯇꯥꯛꯄꯤꯒꯦ꯫" "ꯑꯗꯨꯏ ꯋꯥꯕꯨ ꯑꯩ ꯂꯣꯏ ꯁꯤꯟꯕꯤꯒꯦꯁꯦ꯫ ꯀꯌꯥꯝ ꯋꯥꯕ ꯊꯕꯛꯅꯣ ꯑꯗꯨꯕꯣ?" ꯃꯆꯦꯇꯣꯟꯅ ꯇꯥꯛꯄꯤꯗꯨꯅ ꯆꯥꯛ ꯑꯗꯨ ꯊꯣꯡꯉꯤ꯫ ꯃꯆꯦꯇꯣꯟꯅ ꯑꯦꯟꯁꯥꯡ ꯁꯦꯝꯕꯤꯔꯛꯏ꯫ "ꯆꯦꯇꯣꯟ, ꯊꯨꯝ ꯊꯥꯛꯄꯁꯤꯗꯤ ꯀꯃꯥꯏ ꯊꯥꯛꯀꯅꯤ?" "ꯌꯥꯝꯅ ꯅꯠꯇꯕꯤꯗꯅꯦ, ꯈꯔ ꯊꯥꯛꯎ, ꯃꯍꯤ ꯑꯗꯨꯒꯤ ꯆꯥꯡꯗꯨ ꯌꯦꯡꯉꯒ꯫" ꯆꯥꯛꯁꯨ ꯊꯣꯡꯕ ꯂꯣꯏꯔꯦ꯫ ꯃꯃꯥ ꯃꯄꯥ ꯃꯆꯦꯁꯤꯡ ꯑꯗꯣ ꯀꯧꯗꯨꯅ ꯄꯤꯖꯩ꯫ ꯃꯩꯔꯥꯕꯗꯤ ꯆꯥꯕꯗꯨ ꯌꯥꯎꯗꯦ꯫ ꯃꯆꯦꯁꯤꯡꯅ ꯀꯩ ꯍꯥꯏꯔꯛꯄ ꯍꯥꯏꯗꯨꯅ ꯃꯪꯂꯒ ꯉꯥꯏꯗꯨꯅ ꯂꯩꯔꯤ꯫ ꯃꯆꯦ ꯍꯟꯅ ꯆꯥꯛꯈꯣꯝ ꯑꯃ ꯐꯜ ꯍꯨꯛꯏ꯫ ꯑꯗꯨꯕꯨ ꯌꯦꯟꯁꯥꯡ ꯊꯨꯝꯗꯣ ꯌꯥꯛꯄꯅ ꯌꯥꯗ꯭ꯔꯦ꯫ ꯉꯝꯅꯕ ꯌꯣꯠꯁꯤꯟꯗꯨꯅ ꯍꯥꯏꯔꯛꯑꯦ, ꯆꯥꯛ ꯊꯣꯡꯕ ꯇꯥꯛꯄꯤꯕ ꯃꯤ ꯌꯥꯝ ꯍꯩꯔꯦꯍꯦ꯫ ꯊꯨꯝꯁꯤꯗꯤ ꯂꯩꯍꯧꯗ꯭ꯔꯕꯣ?" ꯃꯆꯦꯇꯣꯟꯅ, "ꯏꯆꯦ, ꯊꯨꯝ ꯅꯝꯗ꯭ꯔꯕꯣ? ꯑꯩꯁꯨ ꯉꯁꯥꯏ ꯐꯖꯅ ꯌꯦꯡꯍꯧꯗ꯭ꯔꯦꯅꯦ꯫ ꯕꯨꯡꯉꯣ, ꯊꯨꯝ ꯈꯔ ꯍꯥꯞꯄꯣ꯫" ꯃꯆꯦ ꯑꯍꯜ ꯑꯗꯣ ꯋꯥ ꯉꯥꯡꯕꯒ ꯅꯪꯍꯧꯗꯦ꯫ ꯃꯩꯔꯥꯕ ꯊꯨꯝ ꯈꯔ ꯑꯦꯟꯖꯥꯡ ꯑꯗꯨꯗ ꯁꯠ ꯍꯥꯞꯆꯤꯜꯂꯛꯏ꯫ ꯃꯗꯨꯗ ꯃꯆꯦ ꯑꯍꯜꯅ ꯈꯥꯡꯉꯩ ꯍꯩꯔꯛꯏ꯫ "ꯂꯣꯏꯔꯦꯗꯅ, ꯅꯣꯏ ꯆꯥꯍꯧꯔꯣꯍꯦ꯫ ꯑꯩꯅꯦ ꯆꯔꯥ ꯍꯦꯟꯕꯅ ꯐꯗꯧ ꯃꯥꯟꯁꯤꯜꯂꯛꯑꯦ꯫" ꯃꯩꯔꯥꯕꯗꯨ ꯏꯉꯛ ꯉꯛꯅ, "ꯀꯩꯅꯣ ꯏꯆꯦ, ꯊꯨꯝ ꯂꯩꯍꯧꯗ꯭ꯔꯕ ꯍꯥꯏꯗꯥꯏꯅꯦ?" "ꯒꯙꯥꯁꯤꯡꯁꯤꯗꯤ, ꯑꯦꯟꯁꯥꯡꯗꯣ ꯊꯨꯝ ꯌꯥꯛꯄꯅ ꯌꯥꯗ꯭ꯔꯕꯅꯤ꯫" "ꯀꯅꯥ ꯈꯪꯅꯒꯦ, ꯆꯦꯇꯣꯟꯗ ꯇꯥꯏꯅꯧ꯫" ꯃꯆꯦꯇꯣꯟꯁꯨ ꯁꯠ ꯈꯨꯝꯂꯛꯏ꯫ "ꯀꯔꯤ? ꯐꯨꯒꯦ ꯅꯪ! ꯆꯥꯛꯁꯨ ꯊꯣꯡꯕ ꯇꯥꯛꯄꯤꯕ, ꯑꯗꯨꯒ ꯑꯩꯉꯣꯟꯗ ꯇꯥꯏꯅꯧ ꯀꯥꯏꯅ!" ꯃꯃꯥꯅ ꯆꯩꯔꯛꯏ꯫ "ꯌꯥꯔꯦ, ꯌꯥꯔꯦ, ꯇꯣꯛꯂꯣ꯫ ꯈꯔ ꯂꯩꯔꯒꯅꯦ ꯑꯗꯨꯝ ꯍꯩꯖꯔꯛꯀꯅꯤ꯫" ꯃꯌꯥꯝꯗꯨ ꯃꯥꯏ ꯃꯥꯏ ꯊꯣꯛꯄ ꯌꯥꯅ ꯌꯥꯅꯕ ꯆꯥꯅꯈ꯭ꯔꯦ꯫ ꯀꯣꯟꯒꯥꯗꯨ ꯃꯩꯔꯥꯕꯅ ꯐꯦꯡꯉꯤ꯫ ꯃꯆꯦ ꯑꯍꯟꯅ ꯉꯥꯏꯕꯤꯔꯦ꯫ "ꯅꯪꯕꯨ ꯑꯁꯦꯡꯕ ꯍꯩꯕ꯭ꯔꯥꯅꯦ? ꯅꯣꯡꯉꯥꯜꯂꯛꯄꯗꯒꯅꯦ ꯁꯦꯡꯉꯝꯗ꯭ꯔꯗꯤ ꯅꯪꯀꯣ, ꯍꯥꯏꯁꯤꯅꯤ꯫" "ꯑꯁ, ꯆꯦ, ꯑꯗꯨꯃꯥꯏꯅ ꯍꯥꯏꯅꯨꯕ꯫ ꯊꯕꯛꯁꯨ ꯑꯩꯅ ꯇꯧꯕꯤꯔꯒ ꯁꯦꯡꯅꯕ ꯐꯦꯡꯉꯤꯗꯅ ꯑꯩꯁꯨ꯫" ꯀꯣꯟ ꯐꯦꯡꯕꯗꯨ ꯂꯣꯏꯔꯗꯨꯅ ꯇꯨꯝꯕ ꯆꯪꯅꯈ꯭ꯔꯦ꯫ ꯑꯌꯨꯛꯀꯤ ꯃꯇꯝꯅꯤ꯫ "ꯊꯥꯗꯣꯏ, ꯅꯪꯕꯨ ꯍꯧꯒꯠꯂꯣꯅꯦ꯫ ꯊꯥꯗꯣꯏ, ꯇꯥꯕ꯭ꯔꯣ ꯀꯧꯔꯤꯁꯦ?" ꯈꯨꯝꯂꯛꯇꯕ ꯑꯗꯨꯗ ꯃꯁꯥ ꯅꯣꯝꯗꯨꯅ ꯀꯧꯏ꯫ "ꯑꯁ, ꯏꯃꯥ, ꯀꯩꯅꯣꯃꯤ, ꯄꯪꯍꯧꯗ ꯍꯧꯗꯣꯛꯏꯃꯤ?" "ꯍꯩ, ꯄꯨꯡ ꯀꯌꯥ ꯇꯥꯔꯦ ꯈꯪꯉꯕ꯭ꯔꯣ ꯅꯪꯕꯣ? ꯁꯠ ꯁꯠ ꯍꯧꯒꯠꯂꯣ꯫ ꯅꯨꯄꯥꯅ ꯂꯛꯅꯔꯛꯄꯗꯗꯤ ꯍꯔꯥꯎꯗꯅꯒ ꯇꯧꯔꯤꯌꯦ꯫ ꯌꯥꯍꯧ ꯃꯇꯥꯁꯤꯒ ꯍꯌꯦꯡꯋꯥꯏꯅꯦ ꯆꯟꯅꯔꯣꯏꯀꯣ꯫" "ꯏꯃꯥꯗ ꯋꯥꯕꯤꯌꯨ ꯍꯥꯏꯗꯦ꯫ ꯅꯨꯄꯥꯗꯨꯗ ꯏꯃꯨꯡꯒꯤ ꯊꯕꯛ ꯂꯣꯏꯅ ꯍꯩꯔꯛꯑꯣꯅ ꯍꯥꯏꯈ꯭ꯔꯕꯅꯦ꯫ ꯃꯥꯏ ꯊꯣꯛꯄ ꯇꯝꯍꯟꯅꯤ꯫ ꯁꯤꯗꯅꯦ ꯋꯥꯅꯤꯡꯉꯥꯏ ꯑꯝꯇ ꯂꯩꯇꯦ꯫" "ꯑꯣꯏꯔꯣꯏꯗꯕ ꯋꯥꯗꯣ ꯉꯥꯡꯂꯅꯨ꯫ ꯍꯧꯒꯠꯂꯣ, ꯊꯕꯛ ꯏꯪꯈꯥꯡ ꯇꯧꯕꯗꯅꯦ ꯃꯇꯦꯡ ꯈꯔ ꯄꯥꯡꯂꯨ ꯂꯥꯛꯑꯣ꯫ ꯈꯔ ꯈꯔ ꯇꯝꯁꯤꯟꯒꯗꯕꯅꯦ, ꯅꯠꯇ꯭ꯔꯕꯗꯤ ꯃꯤꯅꯅꯦ ꯇꯥꯛꯄꯤ ꯇꯝꯕꯤꯔꯛꯇꯕꯅꯤ ꯍꯦꯛꯇ ꯍꯥꯏꯈꯤꯗꯧꯔꯤꯕꯅꯤ꯫ ꯅꯪꯁꯦ ꯑꯉꯥꯡ ꯃꯆꯥꯃꯛꯇꯤ ꯅꯠꯇ꯭ꯔꯦ, ꯆꯥꯎꯔꯛꯂꯕꯅꯤꯀꯣ꯫ ꯂꯥꯛꯑꯣ, ꯂꯥꯛꯑꯣ, ꯍꯧꯒꯠꯂꯣ꯫ ꯏꯔꯨ ꯃꯥꯏꯊꯔꯒꯅꯦ ꯆꯥꯛꯈꯨꯝꯒꯥꯗꯣ ꯆꯪꯂꯛꯎꯀꯣ꯫" ꯅꯝꯗꯅ ꯍꯧꯒꯠꯍꯟꯗꯨꯅ ꯇꯞꯅ ꯇꯞꯅ ꯊꯕꯛ ꯑꯗꯨ ꯇꯥꯛꯄꯤ꯫ ꯃꯃꯥꯅ ꯊꯕꯛ ꯄꯨꯝꯅꯃꯛ ꯊꯦꯝꯗꯨꯅ ꯇꯧꯍꯜꯂꯤ꯫ ꯑꯉꯥꯡ ꯑꯗꯨꯅ ꯐꯅ ꯌꯥꯅꯤꯡꯗꯕ ꯊꯕꯛ ꯑꯣꯏꯔꯕꯁꯨ ꯅꯨꯡꯁꯤꯅ ꯇꯞꯅ ꯊꯦꯝꯕꯤꯗꯨꯅ ꯍꯥꯏꯔꯕꯗꯤ ꯄꯨꯝꯅꯃꯛ ꯌꯥꯕꯅꯤ꯫ ꯃꯃꯥꯅ ꯈꯖꯤꯛꯇꯪ ꯇꯥꯛꯄꯗ ꯊꯥꯗꯣꯏꯅ ꯈꯪꯕꯅ ꯍꯦꯜꯂꯤ, ꯁꯠ ꯁꯠ ꯂꯣꯏꯁꯤꯜꯂꯤ꯫ ꯏꯪꯈꯣꯜꯗ ꯊꯕꯛ ꯁꯨꯔꯝꯕ ꯃꯄꯥ ꯑꯗꯨ ꯊꯣꯛꯂꯛꯇꯨꯅ, "ꯏꯆꯥ ꯊꯣꯏꯕꯤ, ꯏꯁꯤꯡ ꯈꯨꯖꯥꯏ ꯑꯃꯇ ꯀꯜꯂꯛꯎꯍꯦ꯫" "ꯍꯣꯏ ꯄꯥꯕ꯫" ꯏꯁꯤꯡ ꯑꯗꯨ ꯀꯟꯗꯨꯅ ꯄꯨꯊꯣꯛꯂꯛꯂꯦ꯫ "ꯀꯩꯅꯣ ꯄꯥꯕ, ꯉꯁꯤ ꯊꯕꯛ ꯆꯠꯇ꯭ꯔꯣ?" "ꯉꯁꯥꯏꯗꯒꯤ ꯏꯪꯈꯣꯜꯗ ꯊꯕꯛ ꯁꯨꯔꯤꯕꯗꯨꯕꯨ ꯎꯗꯕ꯭ꯔꯣ ꯅꯪꯕꯣ?" "ꯑꯩꯗꯤ ꯈꯪꯁꯨ ꯈꯪꯗꯅ꯫" "ꯏꯍꯦ, ꯑꯩꯒꯤ ꯆꯥꯛꯀꯥꯗꯤ ꯍꯥꯞꯄ꯭ꯔꯣ?" "ꯍꯥꯞꯄꯦ ꯑꯗꯨꯕꯨꯗꯤ꯫" "ꯆꯥꯛ ꯂꯣꯏꯔꯕꯗꯤ ꯊꯤꯅꯕ ꯇꯧꯔꯣ꯫ ꯑꯩ ꯆꯥꯛ ꯂꯥꯝꯂꯕꯅꯤ꯫ ꯑꯩꯅꯦ ꯄꯨꯈ꯭ꯔꯤꯗ ꯆꯠꯇꯨꯅ ꯑꯃꯨꯛꯇ ꯆꯥꯏꯊꯔꯨꯈꯤꯒꯦ꯫ ꯊꯤꯔꯝꯃꯣ, ꯊꯤꯔꯝꯃꯣ꯫" ꯆꯥꯛ ꯑꯗꯣ ꯊꯤꯔꯗꯨꯅ ꯊꯝꯃꯤ꯫ ꯄꯥꯔꯤꯁꯨ ꯂꯥꯛꯇꯨꯅ ꯄꯨꯟꯅ ꯆꯥꯛ ꯑꯗꯨ ꯆꯥꯃꯤꯟꯅꯩ꯫ ꯅꯤꯉꯣꯟꯅ ꯃꯆꯥꯗ ꯌꯦꯡꯗꯨꯅ, "ꯑꯔꯦ, ꯑꯔꯦ, ꯏꯆꯥ ꯊꯣꯏꯁꯦ ꯆꯥꯛ ꯊꯣꯡꯕ ꯌꯥꯝ ꯍꯩꯔꯦ꯫ ꯍꯌꯦꯡꯗꯒꯤ ꯏꯆꯥꯅ ꯊꯣꯡꯂꯨꯀꯣ꯫" ꯄꯥꯔꯤꯗꯤ ꯈꯪꯖꯗꯗꯨꯅ ꯍꯥꯏꯔꯛꯏ, "ꯑꯦ, ꯏꯆꯥ ꯊꯣꯏꯕꯤꯅ ꯊꯣꯡꯂꯤꯔꯣ ꯉꯁꯤꯒꯤ ꯆꯥꯛꯁꯤꯕꯣ? ꯍꯥꯎꯏ, ꯍꯥꯎꯏ, ꯌꯥꯝꯅ ꯍꯩꯔꯦ ꯏꯆꯥꯗꯤ꯫" "ꯄꯥꯕ, ꯅꯆꯥ ꯑꯩꯅ ꯊꯣꯡꯂꯤꯅꯦ꯫ ꯏꯃꯥꯗꯒꯤ ꯑꯩꯅ ꯍꯦꯟꯗ꯭ꯔꯣ ꯍꯥꯎꯕ?" "ꯅꯃꯥꯒꯗꯤ ꯆꯥꯡꯗꯝꯅꯒꯅꯨꯀꯣ꯫ ꯅꯃꯥꯗꯩ ꯍꯦꯟꯕ ꯀꯅꯥꯝ ꯂꯩꯇꯦ꯫ ꯏꯆꯥꯅ ꯊꯣꯡꯕꯁꯨꯅꯦ, ꯍꯥꯎꯕꯒꯤꯕꯨꯗꯤꯅꯦ ꯑꯗꯨꯝ ꯍꯥꯎꯏꯗ꯫" "ꯑꯃꯨꯛ ꯇꯧꯔꯅꯤ꯫ ꯃꯣꯏ ꯃꯇꯩ ꯃꯅꯥꯎꯁꯦ ꯄꯦꯜꯂꯕꯅꯤ ꯑꯩ꯫" "ꯐꯅ ꯍꯥꯎꯕ ꯌꯦꯟꯁꯥꯡ ꯑꯣꯏꯔꯕꯁꯨ ꯅꯃꯥꯒ ꯆꯥꯡꯗꯝꯅꯒꯅꯨꯀꯣ, ꯏꯆꯥ ꯊꯣꯏꯕꯤ꯫" ꯅꯤꯉꯣꯜ ꯑꯃꯁꯨꯡ ꯄꯥꯔꯤ ꯌꯦꯡꯅꯗꯨꯅ ꯅꯣꯛꯃꯤꯟꯅꯩ꯫ ꯃꯗꯨꯗ ꯊꯥꯗꯣꯏꯅ, "ꯌꯥꯔꯦ, ꯌꯥꯔꯦ, ꯅꯆꯥꯒꯤ ꯃꯥꯡꯗꯅꯦ ꯌꯥꯝꯅ ꯑꯣꯏꯅꯔꯛꯑꯅꯨ꯫" ꯃꯇꯥꯡ ꯑꯁꯤꯗ ꯊꯣꯏꯕꯤꯁꯨ ꯂꯥꯛꯇꯨꯅ, "ꯏꯃꯥ! ꯏꯃꯥ! ꯊꯥꯗꯣꯏ! ꯊꯥꯗꯣꯏ!" ꯀꯧ ꯀꯧꯗꯨꯅ ꯆꯪꯂꯛꯏ꯫ ꯅꯤꯉꯣꯟꯅ, "ꯊꯣꯏꯕꯤ, ꯆꯥꯛꯈꯨꯝꯗ ꯂꯥꯛꯑꯣ, ꯆꯥꯛ ꯆꯥꯁꯤ ꯂꯥꯛꯑꯣ꯫ ꯅꯇꯥꯅ ꯊꯣꯡꯂꯤꯅꯦ ꯉꯁꯤꯗꯤ꯫" "ꯑꯁꯤꯒꯤ ꯀꯇꯟ ꯆꯨꯕꯤꯁꯤꯅ ꯆꯥꯛ ꯊꯣꯡꯂꯤꯕ?" ꯊꯣꯏꯕꯤꯒꯤ ꯋꯥ ꯑꯗꯨꯗ ꯊꯥꯗꯣꯏꯗꯣ ꯊꯣꯏꯕꯤꯗ ꯄꯩꯔꯞ ꯌꯦꯡꯗꯨꯅ, "ꯌꯥꯔꯦ ꯏꯕꯦꯝꯃ, ꯅꯨꯡꯇꯤꯒꯤ ꯊꯣꯡꯕ ꯅꯉꯣꯟꯗꯒꯤ ꯅꯣꯡ ꯐꯥꯗꯣꯛ ꯊꯣꯡꯕ ꯑꯩꯅ ꯍꯦꯜꯂꯤ ꯍꯥꯎꯕ꯫" "ꯏ, ꯁꯥꯎꯁꯨ ꯁꯥꯎꯔꯤ ꯁꯛꯁꯤꯒ꯫ ꯐꯥꯒꯤ ꯇꯧꯕꯅꯤ ꯏꯕꯦꯝꯃ, ꯑꯩꯁꯨꯅꯦ ꯆꯥꯒꯦ, ꯈꯔ ꯆꯪꯁꯤꯜꯂꯣ꯫" ꯅꯤꯉꯣꯟꯅ ꯊꯣꯏꯕꯤꯗ ꯌꯦꯡꯗꯨꯅ, "ꯊꯣꯏꯕꯤ, ꯅꯣꯏ ꯏꯃꯥꯕꯨ ꯂꯩꯍꯧꯕ꯭ꯔꯣ?" "ꯂꯩꯍꯧꯕꯅꯤ ꯏꯃꯥ꯫" ꯄꯥꯕ ꯏꯃꯥ ꯍꯥꯏꯗꯨꯅ ꯂꯣꯏꯅꯃꯛꯇ ꯏꯀꯣꯏ ꯀꯣꯏꯗꯅ ꯃꯤꯡꯒꯧꯖꯕꯅꯤ꯫ ꯊꯣꯏꯕꯤ ꯑꯃꯗꯤ ꯊꯥꯗꯣꯏꯅ ꯃꯃꯥ ꯃꯄꯥ ꯑꯅꯤꯃꯛꯄꯨ ꯑꯗꯨꯛꯀꯤ ꯃꯇꯤꯛ ꯅꯨꯡꯁꯤꯖꯕꯅꯤ꯫ ꯆꯥꯕꯁꯨ ꯂꯣꯏꯔꯗꯨꯅ ꯊꯕꯛ ꯏꯪꯈꯥꯡ ꯑꯗꯣ ꯄꯨꯟꯅ ꯂꯣꯏꯁꯤꯟꯃꯤꯟꯅꯩ꯫ "ꯊꯣꯏꯕꯤ, ꯍꯣꯔꯦꯟꯗꯤ ꯀꯥꯡꯖꯩ ꯁꯥꯟꯅꯐꯝꯗ ꯀꯥꯡꯖꯩ ꯌꯦꯡꯕ ꯆꯠꯂꯨꯁꯦ꯫" "ꯌꯥꯏꯌꯦ, ꯌꯥꯏꯌꯦ, ꯆꯠꯂꯨꯁꯦ꯫" ꯅꯤꯉꯣꯟꯅ, "ꯅꯣꯏ ꯑꯅꯤꯅꯅꯦ ꯆꯠꯄꯒꯤ ꯋꯥꯈꯜꯇ ꯇꯧꯔꯒ ꯂꯩꯔꯕꯣ? ꯂꯩꯁꯥꯕꯤꯅꯦ, ꯈꯔ ꯀꯦꯗ꯭ꯔꯗꯤ ꯐꯪꯍꯧꯔꯣꯏꯗꯣꯏꯅꯦ꯫ ꯏꯃꯥ, ꯄꯪꯅꯣꯃꯤ꯫ ꯅꯌꯨꯝ ꯌꯥꯝꯅ ꯄꯥꯅꯤꯡꯕ꯭ꯔꯥ ꯍꯥꯏꯕꯕꯨꯅꯦ, ꯆꯩ ꯆꯥꯅꯤꯀꯣ꯫ ꯆꯠꯂꯣ, ꯆꯠꯂꯣ, ꯉꯥꯏꯍꯥꯛ ꯄꯣꯊꯥꯔꯨꯆꯣ, ꯆꯠꯂꯣ," ꯍꯥꯏꯗꯨꯅ ꯃꯃꯥꯅ ꯆꯪꯍꯟꯈꯤ꯫ ꯉꯥꯏꯍꯥꯛ ꯄꯣꯊꯥꯔꯨꯔꯕ ꯇꯨꯡꯗ ꯀꯥꯡꯖꯩ ꯁꯥꯟꯅꯐꯝꯗ ꯃꯌꯥꯝꯅ ꯁꯥꯟꯅꯕ ꯌꯦꯡꯕ ꯊꯣꯛꯂꯛꯏ꯫ ꯁꯣꯝꯗ ꯃꯩꯔꯥꯕ ꯍꯣꯏꯁꯨ ꯀꯥꯡꯖꯩ ꯁꯥꯟꯅꯐꯝꯗ ꯁꯦꯝ ꯁꯥꯗꯨꯅ ꯊꯣꯛꯂꯛꯏ꯫ "ꯃꯩꯔꯥꯕ, ꯅꯪ ꯑꯃ ꯄꯨꯔꯥ ꯅꯨꯄꯤ ꯑꯣꯟꯗꯧꯔꯕ ꯀꯩꯅꯣ? ꯆꯥꯛꯀ ꯊꯣꯡꯗꯅꯅꯦ ꯌꯦꯡꯍꯩꯗ꯭ꯔꯦꯃꯤ ꯅꯪꯕꯣ," ꯆꯤꯡꯂꯦꯝꯕꯅ ꯃꯩꯔꯥꯕꯗ ꯍꯥꯏꯔꯛꯄꯅꯤ꯫ ꯃꯩꯔꯥꯕꯅ ꯈꯨꯝꯂꯛꯏ, "ꯆꯠꯂꯣꯗꯦ, ꯇꯥꯅꯤꯡꯗꯦ꯫ ꯅꯨꯄꯤ ꯐꯥꯎꯗꯤ ꯑꯣꯜꯂꯣꯏꯗ꯫ ꯅꯪꯁꯨ ꯅꯍꯥꯟ ꯅꯆꯦꯗ ꯀꯦꯕꯒꯤ ꯃꯇꯝ ꯅꯠꯇ꯭ꯔꯦ, ꯆꯥꯛ ꯊꯣꯡꯕ ꯇꯝꯁꯤꯜꯂꯣ ꯀꯥꯏꯅꯒ ꯃꯌꯥꯝ ꯑꯃ ꯍꯥꯏꯈꯤꯕꯗꯣ?" ꯁꯨꯝ ꯂꯥꯛꯄꯗꯨꯗ ꯊꯥꯗꯣꯏ ꯍꯣꯏꯒꯁꯨ ꯂꯝꯕꯤꯗ ꯊꯦꯡꯅꯔꯦ꯫ ꯆꯤꯡꯂꯦꯝꯕꯅ ꯍꯥꯟꯅ ꯀꯧꯏ, "ꯊꯥꯗꯣꯏ, ꯀꯗꯥꯏ ꯆꯠꯂꯤꯅꯣ?" "ꯀꯥꯡꯖꯩ ꯌꯦꯡꯕ ꯁꯨꯝ ꯊꯣꯛꯂꯛꯏꯅꯦ, ꯇꯥ ꯆꯤꯡꯂꯦꯝꯕ꯫" "ꯑꯣ, ꯆꯠꯃꯤꯟꯅꯔꯁꯦ ꯑꯗꯨꯗꯤ, ꯃꯐꯝꯁꯨꯅꯦ ꯆꯞ ꯃꯥꯟꯅꯔꯕꯅꯤꯅ꯫" ꯃꯩꯔꯥꯕꯗꯤ ꯊꯥꯗꯣꯏ ꯎꯕꯗ ꯏꯀꯥꯏꯔꯗꯨꯅ ꯀꯧꯕ ꯉꯝꯖꯗꯦ, ꯑꯗꯨꯕꯨ ꯊꯥꯗꯣꯏꯅ ꯍꯥꯟꯅ ꯀꯧꯁꯤꯜꯂꯛꯏ, "ꯏꯕꯨꯡ, ꯆꯥꯛ ꯊꯣꯡꯕ ꯇꯝꯕ ꯍꯧꯔꯕꯣ?" ꯃꯩꯔꯥꯕꯁꯨ ꯑꯗꯨꯝ ꯈꯨꯝꯂꯛꯏ, "ꯎꯝ, ꯍꯧꯔꯦ꯫ ꯌꯥꯝꯅꯗꯤ ꯍꯩꯕ ꯑꯣꯏꯗ꯭ꯔꯤꯗ꯫" ꯑꯁꯨꯝꯅ ꯁꯨꯝ ꯂꯥꯛꯄꯗ ꯊꯥꯗꯣꯏꯅ ꯌꯥꯝꯅ ꯅꯨꯡꯁꯤꯗꯕ ꯅꯨꯄꯤ ꯑꯃ ꯆꯠꯇꯨꯅ ꯂꯩꯔꯝꯃꯤ꯫ ꯃꯗꯨ ꯎꯕꯗ ꯊꯥꯗꯣꯏꯅ ꯆꯞ ꯂꯦꯞꯂꯒ, "ꯏꯕꯨꯡ, ꯊꯣꯏꯕꯤ, ꯁꯣꯝꯗ ꯂꯥꯎꯅꯦ, ꯁꯣꯝꯗꯅꯦ, ꯁꯣꯝꯗ, ꯁꯣꯝꯗ ꯂꯥꯛꯑꯣꯁꯦ," ꯍꯥꯏꯗꯨꯅ ꯃꯔꯨꯝ ꯑꯃꯗ ꯄꯨꯟꯁꯤꯟꯗꯨꯅ ꯂꯨꯝꯃꯤ꯫ ꯑꯗꯨꯒ ꯅꯨꯡ ꯑꯃ ꯄꯥꯏꯗꯨꯅ ꯅꯨꯄꯤ ꯑꯗꯨꯒꯤ ꯃꯅꯤꯡ ꯃꯄꯥ ꯆꯞ ꯆꯥꯅ ꯊꯣꯝꯃꯤ꯫ ꯅꯨꯡ ꯑꯗꯨꯁꯨ ꯃꯆꯥꯒ ꯅꯠꯇꯦ, ꯑꯗꯨꯝ ꯆꯥꯎꯏ꯫ ꯑꯗꯨꯅ ꯄꯥꯜꯂꯗꯨꯅ ꯅꯨꯄꯤ ꯑꯗꯨ ꯅꯥꯗꯨꯅ, "ꯑꯌꯣ! ꯀꯅꯥꯒꯤ ꯑꯉꯥꯡꯅꯅꯣ? ꯐꯨꯒꯦꯗꯍꯦ!" ꯍꯥꯏꯗꯨꯅ ꯁꯨꯛꯀꯠꯇꯨꯅ ꯇꯨꯡ ꯑꯣꯟꯊꯣꯔꯛꯏ꯫ ꯑꯗꯨꯕꯨ ꯀꯅꯥ ꯑꯃꯠꯇ ꯂꯩꯇꯕꯗꯨꯗ ꯃꯊꯟꯇ, "ꯀꯅꯥꯒꯤ ꯃꯆꯥꯅꯣ ꯑꯁꯨꯛ ꯌꯥꯝꯅꯅꯦ ꯖꯨꯒꯣꯠ ꯆꯥꯗꯕꯁꯤꯕꯣ?" ꯍꯥꯏꯔꯗꯨꯅ ꯆꯠꯈꯤ꯫ ꯊꯥꯗꯣꯏꯅ ꯇꯧꯔꯤꯕ ꯃꯑꯣꯡ ꯑꯗꯨꯗ ꯊꯣꯏꯕꯤꯅ ꯆꯩꯕꯣꯏ ꯀꯩꯕꯣꯏ, "ꯊꯥꯗꯣꯏ, ꯀꯩꯅꯣ ꯅꯪꯕꯨ ꯉꯥꯎꯔꯕꯣ? ꯑꯗꯨꯛ ꯆꯥꯎꯕ ꯅꯨꯡꯗꯨꯅ ꯃꯤꯉꯣꯟꯗꯨꯗ ꯊꯣꯝꯃꯤꯗꯨꯕꯨ ꯉꯥꯎꯔꯕꯕ?" "ꯁꯤꯔꯣꯏꯅꯅꯦ ꯑꯁꯤ ꯈꯜꯂꯒ ꯊꯣꯝꯃꯤꯅꯤ꯫ ꯅꯨꯡꯅ ꯅꯨꯡꯁꯤꯗ꯭ꯔꯤꯕ, ꯂꯦꯝꯅ ꯃꯔꯣꯝ ꯑꯃ ꯂꯦꯝꯗ꯭ꯔꯤꯕ, ꯂꯦꯝꯕꯤ ꯀꯥꯏꯅ꯫" ꯃꯗꯨꯗ ꯆꯤꯡꯂꯦꯝꯕꯅ, "ꯅꯨꯡꯁꯤꯗꯕ ꯃꯤꯁꯤꯗꯤꯅꯦ ꯊꯣꯛ ꯍꯦꯛ ꯍꯥꯠꯇꯣꯛꯄ ꯁꯤꯅ ꯐꯩ꯫" ꯊꯣꯏꯕꯤꯗꯨ ꯆꯤꯡꯂꯦꯝꯕꯗ ꯌꯦꯡꯗꯨꯅ, "ꯆꯞ ꯍꯦꯛ ꯃꯥꯟꯅꯖꯩꯍꯦ ꯑꯋꯣꯏꯕ꯫ ꯑꯃ ꯉꯥꯡꯅ ꯉꯝꯗ꯭ꯔꯤꯉꯩꯁꯤꯗ ꯑꯃꯃꯨꯛ꯫ ꯌꯥꯔꯦꯁꯦ, ꯇꯨꯃꯤꯟ ꯇꯨꯃꯤꯟꯅ ꯆꯠꯂꯁꯦ꯫" ꯇꯨꯃꯤꯟ ꯇꯨꯃꯤꯟ ꯆꯠꯅꯔꯦ꯫ ꯃꯩꯔꯥꯕꯗꯤ ꯍꯧꯖꯤꯛ ꯐꯥꯎꯕ ꯅꯣꯡꯈꯠꯂꯛꯇꯦ꯫ ꯑꯗꯨꯃꯛ ꯅꯣꯟꯊꯗꯨꯅ ꯆꯠꯂꯤ꯫ ꯑꯗꯨꯕꯨ ꯊꯥꯗꯣꯏꯅ ꯇꯧꯔꯤꯕ ꯑꯗꯨꯗꯤ ꯂꯣꯏꯅ ꯈꯪꯉꯤ ꯎꯏ꯫ ꯁꯥꯟꯅꯐꯝ ꯂꯝꯄꯥꯛ ꯑꯗꯨ ꯌꯧꯔꯦ꯫ ꯃꯩꯔꯥꯕ ꯑꯃꯗꯤ ꯆꯤꯡꯂꯦꯝꯕ ꯀꯥꯡꯖꯩ ꯁꯥꯟꯅꯐꯝ ꯑꯗꯨꯗ ꯆꯪꯗꯨꯅ ꯁꯥꯟꯅꯕ ꯍꯧꯈ꯭ꯔꯦ꯫ ꯊꯥꯗꯣꯏꯅ ꯊꯣꯏꯕꯤꯗ ꯌꯦꯡꯗꯨꯅ, "ꯌꯥꯔꯦꯗ, ꯈꯔ ꯅꯣꯛꯑꯗꯤ꯫ ꯍꯌꯦꯡꯒꯤꯁꯨ ꯈꯔ ꯊꯝꯃꯣ, ꯉꯁꯤ ꯂꯣꯏꯅ ꯅꯣꯛꯊꯣꯛꯑꯒꯦ ꯍꯥꯏꯔꯣ?" "ꯌꯥꯔꯦꯍꯦ ꯅꯪꯁꯨ, ꯑꯩ ꯑꯗꯨꯝ ꯄꯥꯟꯅꯔꯒ ꯁꯨꯝ ꯂꯩ꯫" ꯊꯣꯏꯕꯤꯅ ꯆꯤꯡꯂꯦꯝꯕꯕꯨ ꯀꯌꯥꯝ ꯅꯨꯡꯁꯤꯖꯩ ꯍꯥꯏꯕ ꯊꯥꯗꯣꯏꯅ ꯈꯪꯉꯤ꯫ ꯑꯗꯨꯕꯨ ꯆꯤꯡꯂꯦꯝꯕ ꯃꯍꯥꯛꯅꯗꯤ ꯃꯆꯟꯒꯨꯝꯅ ꯈꯟꯖꯩ꯫ "ꯑꯗꯣ ꯏꯇꯥ, ꯏꯕꯨꯡ ꯆꯤꯡꯂꯦꯝꯕꯁꯦ ꯃꯤꯒꯤ ꯑꯣꯏꯈ꯭ꯔꯗꯤ ꯌꯨꯝ ꯑꯗꯨꯝ ꯄꯥꯟꯗꯅ ꯂꯩꯔꯅꯤꯀꯣ?" ꯊꯣꯏꯕꯤꯅ ꯄꯩꯅ ꯍꯦꯛꯇ ꯌꯦꯡꯂꯛꯏ꯫ ꯃꯗꯨꯗꯒꯤ ꯊꯥꯗꯣꯏꯗꯨ ꯋꯥ ꯉꯥꯡꯗꯕꯤꯗ ꯇꯨꯃꯤꯟꯅ ꯁꯥꯟꯅꯔꯤꯕ ꯑꯗꯨꯗ ꯌꯦꯡꯉꯤ꯫ ꯀꯥꯡꯖꯩꯒ ꯌꯦꯡꯕꯤꯕ ꯅꯠꯇꯦ ꯊꯥꯗꯣꯏꯗꯣ꯫ ꯌꯦꯡꯕꯒꯤ ꯃꯍꯨꯠꯇ ꯃꯤꯒꯤ ꯑꯁꯣꯏꯕꯗꯨ ꯊꯤ ꯊꯤꯗꯨꯅ ꯃꯥꯒꯤ ꯊꯣꯛꯄ ꯄꯉꯥꯡꯗ ꯉꯥꯡꯗꯨꯅ ꯅꯣꯛꯁꯨ ꯅꯣꯛꯂꯤ꯫ "ꯊꯣꯏꯕꯤ, ꯊꯣꯏꯕꯤ, ꯌꯦꯡꯉꯨꯅꯦ, ꯑꯁꯤꯗ ꯏꯅꯣꯏ ꯅꯣꯏꯈꯣꯏꯅꯦ ꯐꯝꯃꯒ ꯆꯥꯔꯤꯁꯦ꯫ ꯆꯥꯛꯀꯥꯁꯦ ꯕꯣꯔꯥ ꯕꯣꯔꯥ ꯆꯥꯔꯝꯗꯧ ꯃꯥꯟꯗ꯭ꯔꯣ? ꯐꯃꯨꯡꯒꯁꯦ ꯇꯦꯛꯂꯝꯃꯅꯤ ꯍꯥꯏꯃꯤ ꯅꯪꯕꯣ꯫" ꯊꯥꯗꯣꯏꯅ ꯉꯥꯡꯂꯤꯕ ꯑꯗꯨ ꯊꯣꯏꯕꯤꯗꯤ ꯆꯪꯕ ꯅꯠꯇꯦ꯫ ꯀꯥꯡꯖꯩ ꯁꯥꯟꯅꯔꯤꯕ ꯆꯤꯡꯂꯦꯝꯕꯗ ꯊꯋꯥꯏ ꯇꯥꯅ ꯌꯦꯡꯗꯨꯅ ꯂꯩꯔꯤ꯫ ꯊꯥꯗꯣꯏꯒꯤ ꯃꯇꯧ ꯑꯗꯨꯗ ꯂꯣꯟꯅ ꯂꯣꯟꯅ ꯌꯦꯡꯂꯤꯕ ꯃꯩꯔꯥꯕꯅ ꯎꯔꯗꯨꯅ ꯃꯥꯁꯨ ꯅꯣꯛꯆꯩ꯫ ꯃꯩꯔꯥꯕꯅ ꯌꯦꯡꯂ ꯂꯩꯕ ꯃꯇꯧ ꯑꯗꯨꯗ ꯆꯤꯡꯂꯦꯝꯕꯅ, "ꯈꯣꯡ ꯅꯥꯁꯤꯟꯅꯔꯒ ꯊꯣꯛꯂꯣꯅꯦ ꯏꯕꯨꯡꯉꯣ, ꯑꯗꯨꯒ ꯃꯅꯥꯛꯇ ꯆꯪꯉꯒꯅꯦ ꯁꯦꯕꯥ ꯇꯧꯍꯜꯂꯣ ꯑꯄꯪ," ꯍꯥꯏꯕꯗ ꯉꯥꯏꯔꯤ꯫ ꯃꯇꯧ ꯃꯥꯟꯗꯅ ꯃꯩꯔꯥꯕ ꯑꯗꯣ ꯆꯩ ꯑꯗꯨꯅ ꯀꯥꯡꯖꯩ ꯊꯤꯟꯕ ꯁꯥꯗꯨꯅ ꯃꯈꯣꯡ ꯑꯗꯨꯗ ꯑꯣꯏꯅ ꯄꯥꯜꯍꯜꯂꯤ꯫ ꯆꯩꯅꯥꯗꯨꯅ ꯃꯩꯔꯥꯕ ꯑꯗꯨ ꯂꯩꯃꯥꯏꯗ ꯇꯨꯈ꯭ꯔꯦ꯫ ꯆꯤꯡꯂꯦꯝꯕꯅ ꯃꯇꯥꯎꯕꯨ ꯍꯧꯒꯠꯄꯤꯗꯨꯅ, "ꯍꯥꯏꯗ ꯉꯥꯏꯔꯤ, ꯅꯪꯁꯨꯅꯦ ꯍꯦꯛꯇ ꯍꯦꯟꯖꯤꯜꯂꯛꯏ," ꯍꯥꯏꯗꯨꯅ ꯊꯣꯏꯕꯤꯍꯣꯏꯅ ꯂꯩꯔꯤꯕ ꯖꯒꯥ ꯑꯗꯨꯗ ꯄꯨꯁꯤꯜꯂꯛꯏ꯫ ꯊꯣꯏꯕꯤꯅ, "ꯐꯖꯅ ꯌꯦꯡꯂꯒ ꯁꯥꯟꯅꯧ ꯌꯥꯗ꯭ꯔꯣ ꯏꯕꯨꯡ?" ꯊꯥꯗꯣꯏꯁꯨ ꯁꯠ ꯌꯦꯡꯊꯣꯔꯛꯇꯨꯅ, "ꯑꯦ, ꯁꯣꯛꯑꯦꯅꯦ, ꯑꯩ ꯌꯦꯡꯕꯗ ꯇꯧꯔꯤ ꯑꯣꯏꯔꯝꯅꯤ ꯍꯥꯏꯕ꯫" ꯃꯩꯔꯥꯕꯗꯨ ꯌꯥꯝꯅ ꯅꯥꯕ ꯁꯥꯗꯨꯅ, "ꯑꯁ, ꯑꯩ ꯌꯥꯗ꯭ꯔꯦ ꯏꯇꯥꯎ, ꯑꯩ ꯄꯣꯊꯥꯍꯧꯔꯒꯦ꯫" ꯊꯣꯏꯕꯤꯅ ꯃꯩꯔꯥꯕꯕꯨ ꯁꯝꯕꯤꯗꯨꯅ ꯐꯝꯊꯍꯜꯂꯤ꯫ "ꯏꯕꯨꯡ, ꯌꯥꯝꯅ ꯅꯥꯕ꯭ꯔꯣ? ꯋꯥꯁꯨ ꯋꯥꯔꯝꯒꯅꯤꯌꯦ꯫ ꯏꯁꯤꯡ ꯂꯧꯔꯨꯒꯦ, ꯊꯥꯗꯣꯏꯒ ꯂꯩꯃꯤꯟꯅꯔꯝꯃꯨꯀꯣ ꯏꯕꯨꯡ꯫ ꯄꯥꯝꯖꯕꯒ ꯃꯄꯥ ꯍꯦꯛ ꯆꯥꯏ꯫" "ꯍꯣꯏ, ꯌꯥꯏꯌꯦ꯫" ꯊꯣꯏꯕꯤꯁꯨ ꯆꯠꯈ꯭ꯔꯦ, ꯊꯥꯗꯣꯏꯒ ꯃꯩꯔꯥꯕꯒꯗꯨ ꯈꯛꯇ ꯉꯥꯏꯔꯦ꯫ ꯃꯩꯔꯥꯕ ꯊꯥꯗꯣꯏꯕꯨ ꯇꯨꯃꯤꯟꯅ ꯌꯥꯝꯅ ꯅꯨꯡꯁꯤꯅ ꯌꯦꯡꯖꯩ꯫ ꯑꯃꯗꯨꯗꯤ ꯈꯪꯖꯕ ꯅꯠꯇꯦ, ꯃꯥꯒꯤ ꯊꯣꯛꯄꯅꯤ, ꯆꯤꯡꯂꯦꯝꯕꯕꯨ ꯀꯧꯏ꯫ "ꯏꯕꯣ, ꯂꯥꯛꯑꯣ ꯁꯤꯗ, ꯄꯣꯊꯥꯔꯨ ꯂꯥꯛꯑꯣ" ꯍꯥꯏꯅ ꯀꯧꯏ꯫ ꯆꯤꯡꯂꯦꯝꯕꯁꯨ ꯇꯥꯔꯗꯨꯅ ꯌꯦꯡꯊꯣꯛꯂꯛꯏ꯫ ꯎꯔꯦ, ꯃꯃꯥꯟꯅꯕ ꯑꯗꯨꯅ ꯇꯨꯃꯤꯟꯅ ꯍꯨꯔꯥꯟꯅ ꯌꯦꯡꯂꯤꯕ ꯑꯗꯨꯒ ꯅꯨꯄꯤ ꯑꯗꯨꯅꯗꯤ ꯈꯪꯖꯗ ꯃꯥꯒꯤ ꯊꯣꯛꯄ ꯑꯃꯗ ꯂꯩꯕ ꯑꯗꯣ꯫ ꯃꯇꯧ ꯑꯗꯨꯗ ꯅꯣꯛꯅꯤꯡꯕꯅꯗꯤ ꯂꯣꯏꯔꯕꯅꯤ, ꯑꯗꯨꯕꯨ ꯈꯪꯖꯤꯟꯗꯨꯅ, "ꯍꯣꯏ, ꯍꯣꯏ, ꯂꯥꯛꯑꯒꯦ" ꯍꯥꯏꯗꯨꯅ ꯆꯪꯁꯤꯜꯂꯛꯏ꯫ ꯑꯗꯨꯒ ꯃꯩꯔꯥꯕꯒꯤ ꯃꯅꯥꯛꯇ ꯁꯠ ꯐꯝꯊꯔꯛꯏ꯫ ꯑꯗꯨꯒ ꯊꯥꯗꯣꯏꯗ ꯌꯦꯡꯗꯨꯅ, "ꯊꯥꯗꯣꯏ, ꯃꯤ ꯃꯃꯤꯠꯀ ꯂꯣꯏꯅ ꯄꯩꯗꯧꯔꯦ ꯅꯨꯄꯤ ꯌꯦꯡꯕꯗ꯫ ꯆꯥꯛ ꯐꯥꯎꯕ ꯐꯖꯅ ꯊꯣꯡꯕ ꯍꯩꯔꯝꯈꯤꯔꯣꯏ, ꯑꯗꯨꯒ ꯏꯔꯥꯡꯒ ꯇꯧꯏ꯫ ꯑꯣꯏꯔꯣꯏꯍꯦ ꯏꯕꯨꯡꯉꯣ꯫" ꯃꯩꯔꯥꯕ ꯃꯃꯥꯏꯒꯗꯣ ꯉꯥꯡꯁꯤꯟ ꯉꯥꯡꯁꯤꯜꯂꯛꯏ꯫ ꯃꯇꯥꯡ ꯑꯁꯤꯗ ꯊꯣꯏꯕꯤꯁꯨ ꯏꯁꯤꯡ ꯄꯨꯗꯨꯅ ꯂꯥꯛꯂꯦ꯫ ꯏꯁꯤꯡ ꯑꯗꯨ ꯃꯩꯔꯥꯕꯗ ꯄꯤꯔꯔꯦ꯫ ꯃꯃꯥꯏ ꯑꯗꯨꯁꯨ ꯎꯔꯗꯨꯅ ꯊꯥꯗꯣꯏꯗ ꯄꯩꯅ ꯌꯦꯡꯂꯛꯏ꯫ ꯊꯥꯗꯣꯏꯅ, "ꯀꯩꯅꯣ ꯑꯩꯉꯣꯟꯗ ꯑꯃꯨꯛ ꯌꯦꯡꯂꯛꯏꯗꯨꯅ? ꯅꯪ ꯏꯕꯦꯝꯃ ꯐꯔꯣꯏꯍꯦ꯫" ꯒ꯭ꯌꯥꯟ ꯇꯥꯗ ꯏꯉꯥꯎ ꯉꯥꯎꯅ, "ꯀꯩꯅꯣ ꯅꯪꯅ ꯉꯥꯡꯉꯤꯗꯨꯅ? ꯒ꯭ꯌꯥꯟꯒ ꯇꯥꯗꯦꯗ꯫" ꯊꯣꯏꯕꯤꯗꯨ ꯀꯩꯝꯇ ꯍꯥꯏꯔꯛꯇ꯭ꯔꯦ꯫ ꯏꯁꯤꯡ ꯑꯗꯨ ꯄꯥꯏꯔꯗꯨꯅ ꯊꯥꯗꯣꯏꯒꯤ ꯅꯥꯛꯇ ꯐꯝꯊꯔꯛꯏ꯫ ꯃꯗꯨꯗ ꯆꯤꯡꯂꯦꯝꯕꯅ, "ꯅꯨꯡꯁꯤꯕꯁꯦ ꯍꯦꯟꯃꯜꯂꯗꯤ ꯃꯤꯠ ꯐꯥꯎꯕ ꯀꯣꯊꯣꯛꯄ ꯄꯥꯝꯃꯨꯗꯦꯗꯨꯅꯤ꯫ ꯊꯣꯏꯕꯤ, ꯅꯪꯗꯤ ꯀꯩ ꯀꯣꯊꯣꯛꯄ ꯉꯝꯅꯤ?" ꯊꯣꯏꯕꯤꯗꯨ ꯅꯣꯛꯇꯨꯅ, "ꯏꯕꯨꯡꯒꯤ ꯋꯥꯇꯥꯁꯤꯗꯤ ꯀꯩ ꯈꯨꯝꯅꯤ? ꯅꯆꯜ ꯑꯩꯗꯤ ꯈꯨꯝꯐꯝ ꯈꯪꯗ꯭ꯔꯦꯗ꯫ ꯑꯗꯣ ꯊꯥꯗꯣꯏ, ꯊꯣꯏꯕꯤ, ꯅꯣꯏ ꯑꯅꯤ ꯅꯣꯡꯃꯥꯏꯖꯤꯡ ꯅꯨꯃꯤꯠꯇ ꯈꯨꯟꯒꯤ ꯄꯨꯈ꯭ꯔꯤ ꯃꯄꯥꯜ ꯑꯁꯤꯗ ꯄꯨꯡ 1ꯗ ꯂꯩꯔꯝꯒꯦꯔꯥ? ꯌꯥꯒꯗ꯭ꯔꯥ?" "ꯍꯣꯏ, ꯌꯥꯏꯌꯦ ꯏꯕꯨꯡ, ꯁꯣꯏꯅꯨꯀꯣ꯫" ꯊꯥꯗꯣꯏꯅ, "ꯏ, ꯋꯥ ꯑꯔꯨꯕꯒ ꯍꯥꯏꯗꯧ ꯃꯥꯜꯂꯤꯀꯣ꯫" ꯊꯣꯏꯕꯤ ꯊꯥꯗꯣꯏꯗ ꯇꯞꯅ ꯏꯜꯂꯤ, ꯃꯈꯥ ꯇꯥꯒꯅꯨ ꯍꯥꯏꯅ꯫ "ꯏꯕꯨꯡ, ꯑꯗꯨꯗꯤ ꯑꯩꯈꯣꯏꯁꯨ ꯑꯃꯨꯛ ꯍꯜꯂꯒꯦ꯫ ꯏꯕꯨꯡꯍꯣꯏ ꯍꯟꯈꯤꯔꯣꯏꯗ꯭ꯔꯣ? ꯍꯜꯂꯒꯗꯕ ꯑꯣꯏꯔꯗꯤ ꯍꯟꯃꯤꯟꯅꯔꯁꯦ, ꯊꯦꯡꯖꯤꯜꯂꯛꯂꯦ꯫" "ꯍꯜꯂꯗꯧꯅꯦ, ꯆꯠꯃꯤꯟꯅꯔꯁꯦ" ꯍꯥꯏꯗꯨꯅ ꯄꯨꯟꯅ ꯍꯟꯃꯤꯟꯅꯔꯛꯂꯦ꯫ ꯊꯣꯏꯕꯤ ꯑꯃꯗꯤ ꯊꯥꯗꯣꯏꯕꯨ ꯆꯪꯍꯜꯂꯝꯃꯤ꯫ ꯊꯥꯗꯣꯏꯅ ꯆꯪꯈꯤꯕ ꯑꯗꯨ ꯃꯩꯔꯥꯕꯅ ꯌꯦꯡꯗꯨꯅ ꯂꯩꯍꯧꯏ꯫ ꯃꯗꯨꯗ ꯆꯤꯡꯂꯦꯝꯕꯅ, "ꯌꯦꯡꯂꯤꯈꯩ ꯄꯦꯟꯅꯥꯏꯗꯕꯁꯤꯕꯨ ꯀꯩꯅꯣꯃꯤ? ꯑꯗꯨꯝ ꯍꯦꯛ ꯌꯦꯡꯉꯤꯃꯤ꯫ ꯃꯊꯪ ꯊꯦꯡꯅꯕꯗꯅꯦ ꯑꯃꯨꯛ ꯌꯦꯡꯂꯨ ꯌꯥꯔꯦ꯫ ꯃꯊꯪ ꯊꯦꯡꯅꯕꯗꯗꯤ ꯍꯥꯏꯔꯁꯤꯅꯦ, ꯑꯩꯕꯨ ꯉꯝꯒꯗ꯭ꯔꯣꯅꯦ? ꯊꯥꯗꯣꯏꯁꯦ ꯍꯦꯛ ꯎꯕꯒꯅꯦ ꯀꯝꯂꯥꯛꯁꯦ ꯅꯤꯛꯑꯦꯃꯤ ꯅꯪꯕꯨ꯫ ꯑꯁ, ꯃꯔꯨ ꯑꯣꯏꯅ ꯆꯥꯛ ꯊꯣꯡꯕ ꯐꯖꯅ ꯍꯩꯇ꯭ꯔꯤꯅꯦ ꯇꯧꯔꯤꯁꯦ꯫ ꯍꯣꯏꯗ, ꯑꯌꯨꯛ ꯅꯨꯃꯤꯗꯥꯡ ꯑꯅꯤꯃꯛ ꯑꯩꯅ ꯉꯥꯛꯇ ꯊꯣꯡꯉꯒ ꯂꯣꯏꯔꯦ, ꯅꯨꯃꯤꯠ 3ꯅꯤ ꯋꯥꯠꯂꯤꯕꯁꯤꯕꯨ" ꯍꯥꯏꯗꯨꯅ ꯅꯣꯛ ꯅꯣꯛꯇꯨꯅ ꯍꯟꯃꯤꯟꯅꯔꯛꯏ꯫ ꯃꯩꯔꯥꯕ ꯃꯌꯨꯝ ꯍꯦꯛ ꯌꯧꯔꯛꯄꯒ ꯏꯟꯖꯥꯡ ꯁꯦꯝꯗꯨꯅ ꯆꯥꯛ ꯊꯣꯡꯅꯕ ꯁꯤꯜ ꯂꯥꯡꯕ ꯍꯧꯔꯛꯈ꯭ꯔꯦ꯫ ꯃꯆꯦꯇꯣꯟꯁꯨ ꯌꯥꯎꯔꯤ꯫ "ꯆꯦꯇꯣꯟ, ꯉꯁꯤꯗꯤ ꯐꯖꯅ ꯌꯦꯡꯂꯛꯎꯀꯣ, ꯊꯨꯝ ꯃꯣꯔꯣꯛꯀꯁꯦ꯫ ꯅꯣꯡꯃꯅ ꯃꯣꯔꯣꯛ ꯁꯥꯅꯤ, ꯅꯣꯡꯃꯅ ꯊꯨꯝ ꯌꯥꯛꯀꯅꯤ꯫ ꯅꯨꯄꯤꯅꯒꯅꯦ ꯑꯃꯠꯇ ꯌꯥꯔꯛꯑꯔꯣꯏ꯫ ꯅꯨꯄꯤ ꯀꯥꯏꯅ꯫ ꯄꯨꯁꯜꯂꯛꯑꯣ, ꯄꯨꯁꯜꯂꯛꯑꯣ, ꯏꯅꯥꯎꯅꯨꯄꯤꯒ ꯂꯩꯃꯤꯟꯅꯔꯒꯅꯦ ꯆꯠꯈꯤꯒꯦ ꯑꯩꯁꯨ꯫ ꯃꯥꯅꯒ ꯊꯕꯛꯀ ꯇꯧꯔꯒ ꯑꯩ ꯑꯃꯨꯛ ꯄꯣꯊꯥꯅꯕ꯫" ꯃꯩꯔꯥꯕꯗꯨ ꯃꯆꯤꯟꯗ ꯁꯣꯜꯂꯤ꯫ "ꯃꯅꯥꯎꯅꯨꯄꯤꯗꯨꯅ ꯆꯥꯛ ꯊꯣꯡꯕ ꯍꯩꯌꯣꯅ ꯍꯥꯏꯔꯛꯏ ꯀꯥꯟꯁꯤꯗ꯫ ꯃꯧ ꯂꯥꯛꯑꯒ ꯊꯤꯡꯒꯥꯏꯔꯅꯤ ꯁꯣꯏꯗ꯭ꯔꯦ꯫ ꯑꯩꯅ ꯑꯣꯏꯅꯅꯦ ꯃꯍꯨꯠ ꯁꯤꯟꯕ꯭ꯔꯥ ꯈꯪꯄꯣꯟꯇꯦ ꯊꯕꯛ ꯃꯌꯥꯝꯁꯦ꯫" ꯆꯥꯛꯁꯨ ꯊꯣꯡꯕ ꯂꯣꯏꯔꯗꯨꯅ ꯆꯥꯃꯤꯟꯅꯔꯦ꯫ ꯃꯃꯥꯅ, "ꯏꯆꯥ ꯁꯅꯥꯁꯦ ꯆꯥꯛꯀ ꯊꯣꯡꯕ ꯌꯥꯝꯅ ꯍꯩꯔꯦꯅꯦꯍꯦ꯫" ꯏꯕꯣꯍꯟꯅ, "ꯅꯆꯦ ꯑꯍꯨꯝꯒ ꯂꯩꯃꯤꯟꯅꯗꯅ ꯅꯨꯄꯥꯁꯦ ꯅꯨꯄꯤ ꯑꯣꯟꯊꯣꯛꯄꯤꯔꯦ ꯇꯧꯔꯤꯁꯦ꯫" ꯏꯕꯦꯝꯍꯟꯅ, "ꯀꯩꯗꯧꯋꯦꯒꯦ? ꯆꯥꯛ ꯊꯣꯡꯕ ꯇꯝꯖꯤꯟꯕꯕꯣ? ꯇꯝꯁꯅꯨ, ꯐꯩꯅ꯫ ꯁꯤꯗꯤꯅꯦ ꯅꯨꯄꯤ ꯑꯣꯟꯊꯣꯛꯄꯒꯤ ꯋꯥ ꯅꯠꯇꯤꯌꯦ꯫ ꯊꯕꯛ ꯍꯥꯏꯁꯤꯗꯤ ꯅꯨꯄꯤ ꯍꯥꯏꯕ ꯂꯩꯇꯦ, ꯅꯨꯄꯥ ꯍꯥꯏꯕ ꯂꯩꯇꯦ, ꯂꯣꯏꯅ ꯍꯩꯒꯗꯕꯅꯤ꯫" ꯅꯨꯃꯤꯠ 3ꯅꯤꯃꯨꯛꯇꯤ ꯍꯧꯖꯤꯟꯈ꯭ꯔꯦ꯫ ꯃꯩꯔꯥꯕꯅ ꯆꯥꯛ ꯊꯣꯡꯕ ꯂꯣꯏꯔꯗꯨꯅ ꯃꯄꯥꯟꯗ ꯊꯣꯛꯂꯛꯄꯗ ꯆꯤꯡꯂꯦꯝꯕꯅ, "ꯃꯩꯔꯥꯕ! ꯃꯩꯔꯥꯕꯧ! ꯄꯥꯎ ꯅꯨꯡꯉꯥꯏꯕ ꯑꯃ ꯂꯩꯔꯦ! ꯅꯨꯡꯉꯥꯏꯕ ꯄꯥꯎ ꯑꯃ ꯂꯩꯔꯦ ꯍꯥꯏꯕ!" ꯍꯥꯏꯗꯨꯅ ꯂꯥꯎ ꯂꯥꯎꯗꯨꯅ ꯂꯥꯛꯂꯦ꯫ ꯃꯩꯔꯥꯕꯒꯤ ꯅꯥꯛ ꯍꯦꯛ ꯌꯧꯔꯛꯇꯨꯅ ꯁꯣꯔ ꯍꯣꯟꯕꯣꯏ ꯍꯣꯟꯗꯕꯣꯏ, "ꯊꯥꯗꯣꯏꯗꯣ!" ꯍꯥꯏꯗꯨꯅ ꯆꯞ ꯂꯦꯞꯄꯤ꯫ ꯃꯩꯔꯥꯕ ꯄꯥꯈꯠꯅ, "ꯀꯩꯅꯣ? ꯀꯩꯗꯧꯔꯒꯦ ꯊꯥꯗꯣꯏꯗꯣ?" ꯆꯤꯡꯂꯦꯝꯕꯗꯣ ꯅꯣꯛꯇꯨꯅ, "ꯉꯁꯥꯏ ꯑꯌꯨꯛ ꯊꯦꯡꯅꯕꯗꯅꯦ, ꯑꯗꯨꯗ ꯑꯩꯅ ꯅꯪꯒꯤ ꯃꯔꯝꯗꯅꯦ ꯍꯥꯏꯔꯨꯕꯗꯅꯦ ꯈꯜꯂꯛꯀꯦ ꯍꯥꯏꯅꯒ ꯆꯪꯈꯤꯕꯅꯦꯕ꯫ ꯑꯗꯨꯒꯅꯦ, ꯍꯧꯖꯤꯛ ꯅꯪ ꯀꯧꯊꯣꯛꯂꯛꯄ ꯂꯥꯛꯄꯗ ꯌꯥꯔꯦ ꯍꯥꯏꯅ ꯍꯥꯏꯔꯛꯑꯦꯕ꯫ ꯅꯨꯄꯤ ꯃꯥꯁꯨ ꯍꯩꯔꯦꯅꯦ, ꯏꯪꯒꯤꯠ ꯃꯆꯥ ꯑꯃ ꯐꯥꯎꯕ ꯈꯪꯍꯟꯗꯕ ꯉꯝꯃꯤ꯫ ꯑꯗꯨꯒ ꯀꯩꯅꯣ ꯏꯇꯥꯎ, ꯄꯨꯡ 1ꯗ ꯊꯥꯅꯈ꯭ꯔꯒ ꯏꯇꯥꯎꯅ ꯍꯥꯟꯅ ꯍꯥꯏꯔꯝꯃꯤꯗꯤ? ꯊꯕꯛꯀꯥꯗꯤ ꯍꯦꯛꯇ ꯊꯨꯖꯤꯜꯂꯦꯍꯦ ꯅꯪꯁꯤꯁꯨ꯫ ꯅꯒꯨꯟ ꯈꯪꯗꯅꯅꯦ ꯑꯩꯅ ꯍꯥꯏꯔꯤꯕ, ꯈꯪꯉꯕ? ꯍꯔꯥꯎꯒꯦ ꯂꯩꯇ꯭ꯔꯒ ꯋꯥꯍꯪ ꯍꯪꯗꯅ ꯂꯩꯅꯦ꯫ ꯊꯦꯡꯅꯕꯒꯅꯦ ꯉꯝꯃꯔꯣꯏꯌꯦ, ꯌꯥꯝ ꯏꯀꯥꯏꯌꯦ ꯀꯩꯅꯣ꯫ ꯑꯁ ꯂꯣꯏꯔꯦ, ꯑꯁꯤꯕꯨ ꯅꯨꯄꯥꯅꯤꯌꯦ꯫ ꯑꯁꯨꯝ ꯇꯧꯗꯨꯅ ꯃꯈꯣꯏ ꯑꯅꯤ ꯄꯨꯈ꯭ꯔꯤ ꯃꯄꯥꯟꯗ ꯆꯠꯅꯅꯕ ꯁꯦꯝ ꯁꯥꯔꯦ꯫ ꯃꯩꯔꯥꯕꯅ ꯍꯧꯖꯤꯛꯇꯒꯤ ꯍꯧꯅ ꯏꯀꯥꯏꯗꯨꯅ ꯇꯧꯔꯤꯕ ꯃꯑꯣꯡ ꯑꯗꯨꯗ ꯆꯤꯡꯂꯦꯝꯕꯅ ꯍꯥꯏꯔꯛꯏ, "ꯃꯤꯒꯤ ꯑꯣꯏꯈ꯭ꯔꯗꯤꯅꯦ ꯆꯥꯛꯆꯅꯤ꯫ ꯏꯀꯥꯏꯅ ꯇꯧꯔꯤꯉꯩꯗꯅꯦ ꯃꯤꯅ ꯃꯨꯟꯈ꯭ꯔꯗꯤꯅꯦ ꯂꯩꯖꯍꯧꯅꯤꯀꯣ꯫" ꯃꯩꯔꯥꯕꯗꯣ ꯑꯁꯨꯝ ꯑꯁꯨꯝ ꯄꯥꯈꯠꯂꯛꯏ꯫ ꯃꯥꯅ ꯍꯥꯟꯅ ꯃꯥꯡ ꯊꯥꯗꯨꯅ ꯆꯠꯈ꯭ꯔꯦ꯫ ꯆꯤꯡꯂꯦꯝꯕꯗꯨꯁꯨ ꯂꯥꯛꯑꯣ ꯍꯥꯏꯔꯝꯃꯤ꯫ ꯃꯇꯥꯎ ꯑꯅꯤꯒꯤ ꯃꯇꯧ ꯑꯗꯨꯗ ꯅꯣꯛꯇꯨꯅ, "ꯇꯧꯔꯤꯁꯤ ꯌꯦꯡꯉꯨꯅꯦ꯫" ꯑꯁꯤ ꯍꯥꯏꯗꯨꯅ ꯃꯥꯁꯨ ꯃꯇꯨꯡ ꯏꯜꯂꯛꯏ꯫ ꯄꯨꯈ꯭ꯔꯤ ꯃꯄꯥꯜ ꯑꯗꯨꯗꯤ ꯌꯧꯔꯦ, ꯑꯗꯨꯕꯨ ꯅꯨꯄꯤꯁꯤꯡ ꯑꯗꯨꯗꯤ ꯂꯩꯔꯝꯗ꯭ꯔꯤ꯫ ꯍꯥꯏꯅꯈꯤꯕꯒꯤ ꯃꯇꯝ ꯑꯗꯨꯁꯨ ꯄꯨꯡ 2ꯃꯨꯛꯇꯤ ꯋꯥꯠꯂꯤ꯫ ꯉꯥꯏꯕ ꯑꯣꯏꯅ ꯐꯝꯗꯨꯅ ꯑꯗꯨꯃꯛ ꯂꯩ꯫ ꯉꯥꯏꯕ ꯉꯝꯂꯛꯇ꯭ꯔꯗꯨꯅ ꯂꯝꯕꯤꯗ ꯂꯥꯛꯄ ꯑꯉꯥꯡ ꯑꯃꯗ, "ꯑꯣꯏ, ꯑꯕꯨꯡꯉꯣ, ꯆꯦꯆꯦ ꯊꯣꯏꯕꯤꯗꯣ ꯑꯝꯇ ꯀꯧꯊꯣꯛꯂꯣ, ꯆꯠꯂꯣ, ꯃꯔꯝ ꯃꯣꯛꯄꯅꯤ" ꯍꯥꯏꯗꯨꯅ ꯆꯠꯍꯟꯈꯤ꯫ ꯑꯉꯥꯡ ꯑꯗꯣ ꯂꯩꯔꯝꯗꯦ ꯍꯥꯏꯗꯨꯅ ꯍꯜꯂꯛꯏ꯫ "ꯑꯁ, ꯀꯃꯥꯏ ꯇꯧꯅꯤ ꯁꯤꯗꯤ? ꯉꯥꯏ ꯉꯝꯗ꯭ꯔꯦꯗ꯫" ꯃꯇꯥꯡ ꯆꯥꯕ ꯍꯥꯏꯒꯗ꯭ꯔꯥ, ꯊꯥꯗꯣꯏ ꯍꯣꯏꯗꯒꯤ ꯊꯣꯏꯕꯤ ꯑꯗꯣ ꯃꯈꯣꯏ ꯑꯅꯤꯁꯨ ꯊꯣꯛꯂꯛꯏ꯫ ꯆꯤꯡꯂꯦꯝꯕꯅ, "ꯏꯁꯤꯡ ꯁꯣꯛꯄ ꯊꯣꯛꯂꯛꯏꯔꯣ ꯊꯥꯗꯣꯏ?" "ꯑꯍꯣꯏ, ꯏꯁꯤꯡ ꯂꯩꯔꯝꯗꯗꯅ ꯁꯣꯛꯄ ꯊꯣꯛꯂꯛꯏꯅꯦ꯫" ꯃꯩꯔꯥꯕꯅ, "ꯉꯥꯏꯈꯣꯅꯦ ꯊꯥꯗꯣꯏ, ꯋꯥꯔꯤ ꯑꯃꯇ ꯁꯥꯟꯅꯈꯤꯁꯦ" ꯍꯥꯏꯅ ꯍꯥꯏꯔꯛꯏ꯫ ꯆꯤꯡꯂꯦꯝꯕ ꯑꯃꯗꯤ ꯊꯣꯏꯕꯤ ꯃꯁꯥꯅ ꯈꯪꯅ ꯇꯣꯉꯥꯟꯅ ꯂꯩꯖꯈꯤ꯫ ꯑꯗꯨꯕꯨ ꯆꯤꯡꯂꯦꯝꯕꯅ ꯃꯇꯥꯎꯅ ꯀꯩꯁꯨ ꯍꯥꯏꯕ ꯉꯝꯂꯣꯏ ꯈꯪꯗꯨꯅ ꯈꯔ ꯅꯛꯅ ꯂꯩ꯫ ꯊꯥꯗꯣꯏꯅ, "ꯀꯩꯅꯣ ꯍꯥꯏꯌꯣ, ꯇꯨꯃꯤꯟꯅ ꯂꯩꯔꯤꯗꯨꯕꯨ ꯀꯩꯒꯤꯅꯣ? ꯀꯧꯁꯨ ꯀꯧꯔꯒ?" ꯃꯩꯔꯥꯕ ꯀꯂꯥꯀꯥꯗꯨ ꯊꯛ ꯊꯛ ꯍꯦꯛ ꯅꯤꯛꯏ꯫ ꯋꯥ ꯉꯥꯡꯕ ꯉꯝꯗ ꯉꯝꯗ, "ꯊꯥꯗꯣꯏ, ꯑꯩꯗꯣ ꯆꯥꯛ ꯊꯣꯡꯕ ꯍꯩꯔꯦ꯫ ꯏꯃꯨꯡꯒꯤ ꯊꯕꯛꯁꯨ ꯑꯅꯝꯕꯅ ꯂꯣꯏ ꯍꯩꯔꯦ꯫" "ꯉꯁꯥꯏꯅ ꯇꯥ ꯆꯤꯡꯂꯦꯝꯕꯗ ꯌꯥꯔꯦ ꯍꯥꯏꯈ꯭ꯔꯦꯅ ꯑꯩꯗꯤ꯫" "ꯍꯔꯥꯎꯕꯅ ꯀꯂꯥꯀꯥꯁꯤꯅꯤ꯫ ꯋꯥ ꯉꯥꯡꯕꯒ ꯉꯝꯗ꯭ꯔꯦꯗ ꯑꯩ꯫" ꯊꯥꯗꯣꯏꯁꯨ ꯉꯁꯥꯏ ꯃꯈꯩ ꯌꯦꯡꯁꯤꯜꯂꯨꯗꯕꯅꯤ, ꯍꯧꯖꯤꯛꯇꯤ ꯎꯔꯦ꯫ ꯀꯝꯂꯥꯀ ꯊꯛ ꯊꯛ ꯅꯤꯛꯇꯨꯅ ꯂꯦꯞꯂꯤꯕ ꯑꯗꯨ ꯎꯕꯗ ꯅꯣꯛꯇꯨꯅ, "ꯍꯩꯃꯥ! ꯀꯩꯅꯣ, ꯀꯩꯅꯣ ꯇꯧꯔꯤꯗꯨꯕꯣ? ꯑꯁ, ꯂꯣꯏꯔꯦꯅꯦ꯫ ꯀꯩꯅꯣ ꯊꯛ ꯊꯛꯀ ꯅꯤꯛꯏꯗꯨꯕꯣ?" ꯑꯗꯨꯅ ꯍꯦꯟꯅ ꯏꯀꯥꯏꯈ꯭ꯔ ꯃꯥꯜꯂꯦ ꯃꯩꯔꯥꯕꯗꯤ꯫ ꯃꯇꯥꯡ ꯆꯥꯅ ꯆꯤꯡꯂꯦꯝꯕ ꯆꯪꯁꯤꯜꯂꯛꯇꯨꯅ, "ꯊꯥꯗꯣꯏ, ꯊꯧꯁꯥꯗꯕ ꯇꯧꯒꯅꯨ꯫ ꯉꯁꯥꯏꯁꯨ ꯍꯥꯏꯕꯒꯤꯕꯨꯗꯤ ꯍꯥꯏꯔꯦ꯫ ꯏꯇꯥꯎꯅ ꯅꯪꯕꯨ ꯅꯨꯡꯁꯤꯖꯔꯛꯄꯁꯦ ꯄꯤꯛꯂꯤꯉꯩ ꯃꯇꯝꯗꯒꯤꯅꯤ꯫ ꯌꯥꯝꯅ ꯀꯨꯏꯔꯦ꯫ ꯅꯪꯅ ꯍꯥꯏꯕ ꯄꯨꯝꯅꯃꯛ ꯌꯥꯔꯤꯕꯒꯤ ꯃꯔꯝꯁꯦ ꯅꯪꯁꯨ ꯍꯦꯟꯅ ꯈꯪꯂꯝꯒꯅꯤ꯫ ꯊꯥꯗꯣꯏ, ꯃꯤꯒꯤ ꯊꯃꯣꯏꯕꯨ ꯂꯛꯅꯒꯦ ꯍꯥꯏꯅꯁꯨ ꯈꯟꯒꯅꯨ꯫ ꯃꯨꯟꯅ ꯈꯟꯗꯨꯅ ꯑꯁꯦꯡꯕ ꯄꯥꯎꯈꯨꯝ ꯑꯃꯗꯤ ꯑꯃꯨꯛ ꯍꯟꯅ ꯄꯤꯔꯛꯎ꯫" ꯊꯥꯗꯣꯏꯗꯨ ꯇꯁꯦꯡꯅꯃꯛ ꯃꯩꯔꯥꯕꯅ ꯃꯥꯕꯨ ꯅꯨꯡꯁꯤ ꯍꯥꯏꯕꯗꯤ ꯈꯪꯏ, ꯑꯗꯨꯕꯨ ꯄꯤꯛꯂꯤꯉꯩ ꯃꯇꯝꯗꯒꯤ ꯃꯥꯒꯤ ꯑꯣꯏꯒꯦ ꯈꯟꯅ ꯅꯨꯡꯁꯤꯕꯅꯤ ꯍꯥꯏꯕꯗꯨꯗꯤ ꯈꯟꯖꯗꯦ꯫ ꯉꯁꯥꯏ ꯃꯍꯥꯛꯅ ꯍꯥꯏꯈꯤꯕ ꯑꯗꯨꯁꯨ ꯋꯥꯈꯜ ꯐꯖꯅ ꯈꯟꯊꯗ ꯄꯪꯍꯥꯏꯗ ꯍꯥꯏꯕꯅꯤ꯫ ꯊꯥꯗꯣꯏ ꯃꯥꯒꯤ ꯊꯣꯛꯄ ꯑꯃ ꯏꯉꯥꯎ ꯉꯥꯎꯅ ꯑꯗꯨꯃꯛ ꯈꯜꯂꯨꯕꯅꯤ꯫ ꯃꯥꯒꯤ ꯃꯑꯣꯡ ꯈꯪꯂꯕ ꯆꯤꯡꯂꯦꯝꯕꯅ ꯑꯃꯨꯛꯁꯨ ꯃꯥꯒꯤ ꯄꯥꯎꯈꯨꯝ ꯑꯗꯣ ꯊꯥꯖꯗꯗꯨꯅ ꯑꯃꯨꯛ ꯄꯤꯌꯨ ꯍꯥꯏꯔꯤꯕꯅꯤ꯫ ꯃꯗꯨꯗ ꯊꯥꯗꯣꯏꯅ ꯃꯨꯟꯅ ꯑꯃꯨꯛꯇ ꯈꯜꯂꯒ ꯍꯥꯏꯔꯛꯑꯒꯦ ꯍꯌꯦꯡ꯫ ꯅꯨꯄꯥ ꯑꯅꯤ ꯑꯗꯣ ꯃꯌꯨꯝꯗ ꯍꯟꯕꯒꯤ ꯆꯠꯄ ꯍꯧꯔꯦ꯫ ꯑꯗꯨꯕꯨ ꯃꯩꯔꯥꯕꯗꯣ ꯑꯃꯨꯛꯇꯪꯗꯤ ꯊꯥꯖꯕ ꯃꯤꯅꯣꯛ ꯑꯃ ꯅꯣꯛꯂꯝꯗꯨꯅ ꯆꯠꯈꯤ꯫ ꯊꯣꯏꯕꯤ ꯊꯥꯗꯣꯏꯒꯤ ꯅꯥꯛꯇ ꯆꯪꯁꯤꯟꯗꯨꯅ, "ꯂꯥꯏꯕꯛ ꯐꯕꯤ ꯑꯣꯏꯗꯧꯔꯤꯗ ꯑꯩꯈꯣꯏ ꯏꯇꯥ ꯏꯕꯦꯝꯃꯁꯦ꯫ ꯉꯥꯏꯈꯣꯗ, ꯅꯪꯁꯨ ꯌꯥꯝ ꯂꯥꯡꯉꯛꯈꯤꯅꯣ, ꯒ꯭ꯌꯥꯟꯅ ꯒ꯭ꯌꯥꯟ ꯇꯥꯗꯕꯅꯦ꯫" "ꯀꯔꯤꯗ ꯒ꯭ꯌꯥꯟ ꯇꯥꯗ꯭ꯔꯒꯦ? ꯁꯤꯗꯒꯤ ꯍꯦꯟꯅ ꯐꯪꯕꯗꯤ ꯐꯪꯉꯔꯣꯏ ꯅꯄꯨꯟꯁꯤꯗꯨꯗ꯫ ꯃꯤꯒꯤꯅꯦ ꯃꯒꯨꯟ ꯈꯪꯅ ꯈꯪꯅ ꯄꯥꯝꯕꯤꯔꯤꯁꯦ ꯅꯔꯥꯏꯕꯛꯇꯣ ꯐꯔꯕꯅꯤ ꯅꯪ," ꯍꯥꯏꯗꯨꯅ ꯃꯔꯥꯏꯕꯛꯇꯨꯗ ꯏꯜꯂꯤ꯫ "ꯑꯣꯁ, ꯊꯣꯏꯕꯤ!" "ꯀꯔꯤꯒꯤ ꯑꯁꯅꯣ? ꯀꯔꯤ ꯋꯥꯠꯀꯦ ꯃꯩꯔꯥꯕꯕꯣ? ꯃꯆꯦꯁꯤꯡ ꯍꯥꯏꯔꯦ ꯂꯣꯏꯅ ꯐꯩ, ꯃꯃꯥ ꯃꯄꯥꯁꯨ ꯂꯣꯏꯅ ꯐꯩ, ꯏꯃꯨꯡ ꯃꯅꯨꯡꯁꯨ ꯂꯣꯏꯅ ꯐꯔꯦ, ꯃꯥ ꯃꯁꯥꯁꯨ ꯐꯔꯦ꯫ ꯑꯗꯨꯗꯩ ꯍꯦꯟꯕ ꯀꯩꯅꯣꯕ? ꯈꯪꯗꯦꯗ ꯑꯩ꯫" "ꯈꯪꯗꯕꯒ ꯌꯥꯔꯣꯏꯌꯦ, ꯌꯥꯔꯣꯏ ꯍꯥꯏꯁꯤꯅꯤꯀꯣ, ꯌꯥꯔꯦ ꯍꯥꯏꯈ꯭ꯔꯗꯕꯅꯤ꯫ ꯂꯥꯛꯑꯣꯁꯦ, ꯊꯦꯡꯖꯤꯜꯂꯛꯑꯦ, ꯆꯪꯉꯁꯤ꯫ ꯏꯁꯤꯡꯁꯨ ꯀꯟꯗ꯭ꯔꯤ, ꯀꯜꯂꯒ ꯆꯪꯉꯁꯤ," ꯍꯥꯏꯗꯨꯅ ꯑꯅꯤꯃꯛ ꯆꯪꯃꯤꯟꯅꯔꯛꯏ꯫ ꯃꯃꯥ ꯅꯤꯉꯣꯟꯅ, "ꯀꯩꯗꯧꯔꯦ ꯑꯃꯨꯛ? ꯌꯥꯝꯅ ꯀꯨꯏꯔꯤꯗꯤ?" ꯊꯣꯏꯕꯤꯅ ꯌꯥꯝꯅ ꯍꯩꯅ, "ꯏꯃꯥ, ꯏꯃꯥꯟꯅꯕꯤ ꯈꯔ ꯊꯦꯡꯅꯔꯛꯇꯨꯅ ꯋꯥꯔꯤ ꯇꯧꯗꯨꯅ ꯂꯩꯊꯣꯛꯂꯨꯔꯦ, ꯑꯗꯨꯅꯅꯤ꯫" "ꯐꯔꯦ ꯐꯔꯦ, ꯏꯁꯤꯡꯒꯗꯣ ꯐꯖꯅ ꯊꯝꯂꯝꯃꯨꯀꯣ꯫" "ꯑꯍꯣꯏ ꯏꯃꯥ," ꯍꯥꯏꯗꯨꯅ ꯏꯃꯨꯡꯗ ꯆꯪꯈꯤ꯫ ꯁꯣꯝꯗꯅ ꯆꯤꯡꯂꯦꯝꯕ ꯑꯃꯗꯤ ꯃꯩꯔꯥꯕ ꯋꯥꯔꯤ ꯁꯥꯟꯅꯔꯤ꯫ "ꯆꯤꯡꯂꯦꯝꯕ, ꯌꯥꯕꯨ ꯌꯥꯔꯛꯀꯗ꯭ꯔꯅꯦ?" "ꯌꯥꯅꯤꯌꯦ, ꯀꯩꯗꯧ ꯌꯥꯔꯣꯏꯗꯣꯏꯅꯣ? ꯏꯇꯥꯎꯕꯨ ꯀꯩ ꯋꯥꯠꯇꯅ?" "ꯌꯥꯕꯨ ꯌꯥꯔꯗꯤ ꯐꯩꯅꯦ꯫ ꯑꯩꯁꯨ ꯆꯠꯂꯒꯦ꯫ ꯊꯦꯡꯅ ꯍꯟꯖꯤꯟꯕꯗꯣ ꯏꯃꯨꯡ ꯃꯍꯤ ꯂꯥꯡꯉꯦ꯫" "ꯍꯣꯏ ꯍꯣꯏ, ꯆꯠꯂꯣ꯫" ꯆꯤꯡꯂꯦꯝꯕꯁꯨ ꯆꯠꯈ꯭ꯔꯦ꯫ ꯅꯨꯃꯤꯗꯥꯡꯁꯨ ꯇꯥꯁꯤꯜꯂꯛꯂꯦ꯫ ꯃꯩꯔꯥꯕ ꯉꯁꯥꯏ ꯆꯥꯛ ꯆꯥꯗꯕꯤꯗ ꯊꯥꯗꯣꯏꯒꯤ ꯃꯅꯥꯛꯇ ꯆꯦꯟꯈꯤꯕꯅꯤ꯫ ꯑꯗꯨꯅ ꯆꯥꯛ ꯂꯥꯝꯂꯛꯂ ꯃꯥꯜꯂꯦ꯫ ꯌꯥꯝꯅ ꯉꯟꯅ ꯆꯥꯛ ꯊꯣꯡꯕ ꯍꯧꯈ꯭ꯔꯦ꯫ ꯆꯥꯛ ꯊꯣꯡꯂꯤꯉꯩ ꯑꯗꯨꯗ ꯃꯆꯦ ꯌꯥꯏꯗꯨ ꯆꯪꯂꯛꯏ꯫ "ꯀꯔꯤꯅꯣ ꯕꯨꯡꯉꯣ, ꯅꯪꯅ ꯃꯔꯣꯜ ꯑꯃ ꯌꯦꯡꯅꯤꯡꯗꯕꯅ ꯃꯤꯠꯀꯥꯁꯤ ꯅꯥꯔꯦꯍꯦ꯫ ꯅꯨꯄꯤꯒꯤ ꯇꯥꯏꯞꯇꯅꯦ ꯅꯆꯦꯇꯣꯟꯗ ꯇꯧꯍꯟꯕ ꯀꯩ ꯀꯥꯏꯒꯦꯕ ꯊꯕꯛꯁꯤꯡꯗꯨꯕꯣ? ꯑꯗꯨꯒ ꯀꯩꯒꯤꯅꯣ ꯌꯥꯝꯅ ꯉꯟꯅ ꯆꯥꯛꯀ ꯊꯣꯡꯂꯤꯁꯤꯅ?" "ꯆꯦ ꯌꯥꯏ, ꯅꯨꯄꯤꯒꯤ ꯇꯥꯏꯞꯇ ꯍꯥꯏꯅꯣꯃꯤ꯫ ꯅꯨꯄꯤ ꯅꯨꯄꯥꯒꯤ ꯊꯕꯛ ꯈꯥꯏꯗꯣꯛꯄ ꯌꯥꯄꯣꯟꯇꯦꯃꯤ꯫ ꯑꯉꯝ ꯑꯉꯝꯕ ꯃꯇꯦꯡ ꯄꯥꯡꯅꯔꯒ ꯂꯩꯃꯤꯟꯅꯗꯧꯅꯤ꯫ ꯉꯁꯥꯏ ꯆꯥꯛ ꯆꯥꯍꯧꯗ꯭ꯔꯦ, ꯑꯗꯨꯒꯤꯅꯦ ꯉꯟꯅ ꯊꯣꯡꯕꯅꯤ꯫" "ꯆꯥꯔꯨꯅꯨ, ꯆꯥꯔꯨꯅꯨ, ꯆꯔꯥ ꯍꯦꯜꯂꯣ, ꯅꯌꯥꯡꯅ ꯅꯌꯥꯡ ꯀꯪꯂꯤꯕ, ꯆꯥꯅ ꯆꯥꯔꯤꯕ꯫ ꯉꯁꯤꯅ ꯑꯍꯥꯟꯕ ꯑꯣꯏꯔꯝꯅꯤꯌꯦ ꯆꯔꯥ ꯍꯦꯜꯂꯤꯗꯣ꯫ ꯅꯨꯄꯤ ꯂꯨꯝꯕ ꯆꯠꯄꯒꯤ ꯄꯥꯎꯒ ꯌꯥꯝ ꯇꯥꯔꯦꯗ, ꯏꯄ꯭ꯋꯥꯗꯤ꯫" ꯃꯆꯦ ꯌꯥꯏꯒꯤ ꯋꯥ ꯑꯗꯨꯗ ꯀꯩꯝꯇ ꯈꯨꯝꯕ ꯉꯝꯗꯗꯨꯅ ꯊꯕꯛ ꯇꯧꯁꯤꯟꯅꯈꯤ꯫ ꯃꯆꯦ ꯌꯥꯏꯁꯨ ꯊꯣꯛꯈ꯭ꯔꯦ꯫ ꯏꯟꯖꯥꯡ ꯊꯣꯡꯅ ꯊꯣꯡꯅ ꯊꯥꯗꯣꯏꯒꯤ ꯋꯥꯈꯜ ꯈꯟꯕꯗ ꯊꯨꯝ ꯑꯅꯤꯔꯛ ꯍꯥꯞꯆꯤꯟꯈꯤ꯫ ꯃꯆꯦꯇꯣꯟꯁꯨ ꯆꯪꯂꯛꯏ꯫ "ꯑꯕꯨꯡꯉꯣ!" ꯃꯪꯂꯒ ꯂꯩꯕꯅ ꯇꯥꯗ꯭ꯔꯦ꯫ "ꯑꯕꯨꯡꯉꯣ!" ꯍꯥꯏꯅ ꯃꯅꯥꯀꯣꯡ ꯃꯌꯥꯗ ꯂꯥꯎꯁꯤꯜꯂꯤ꯫ ꯈꯪ ꯈꯪꯅ, "ꯈꯪꯉꯦ ꯀꯩꯅꯣꯍꯦ? ꯃꯪꯂꯒ ꯆꯥꯛ ꯊꯣꯡꯂꯕꯅꯤꯅ ꯍꯥꯎꯔꯅꯤ ꯈꯪꯉꯦ꯫ ꯁꯣꯏꯔꯣꯏꯗ ꯀꯩꯁꯨ, ꯑꯩꯅ ꯊꯣꯡꯕꯕꯣ꯫" "ꯃꯪꯈꯤꯗꯣꯏꯔꯣ? ꯁꯠ ꯁꯠ ꯂꯣꯏꯁꯤꯜꯂꯛꯑꯣ, ꯑꯩꯁꯨ ꯆꯥꯛ ꯂꯥꯝꯃꯦ, ꯉꯁꯥꯏ ꯆꯔꯥ ꯍꯦꯟꯕꯒꯤ꯫" "ꯀꯩꯒꯤ ꯆꯦꯗꯤ?" "ꯍꯣ, ꯑꯩꯁꯨꯅꯦ, ꯅꯪꯗꯧꯅ ꯎꯅꯔꯨꯏꯅꯦ꯫ ꯑꯩꯒ ꯇꯨꯃꯤꯟꯅ ꯌꯦꯡꯁꯤꯟꯕꯤꯔꯤꯕ ꯑꯣꯏꯔꯦ꯫ ꯅꯃꯥꯡ ꯐꯥꯎꯔꯒ ꯆꯠꯈꯤꯗꯣ ꯎꯔꯝꯃꯣꯏ ꯈꯪꯉꯦ꯫" "ꯀꯩꯅꯣ ꯍꯥꯏꯁꯤꯕꯣ?" "ꯌꯥꯔꯦ, ꯋꯥ ꯃꯈꯥ ꯇꯥꯔꯅꯨ, ꯁꯠ ꯁꯠ ꯊꯣꯡꯉꯛꯑꯣ꯫" ꯁꯣꯝꯗꯅ ꯊꯥꯗꯣꯏꯁꯨ ꯆꯥꯛ ꯊꯣꯡꯅ ꯊꯣꯡꯅ ꯃꯣꯔꯥ ꯑꯃꯗ ꯐꯝꯗꯨꯅ ꯋꯥꯈꯜ ꯑꯃꯗ ꯃꯪꯂꯤ꯫ "ꯌꯥꯕꯅ ꯐꯗꯧ ꯃꯥꯟꯁꯤꯜꯂꯛꯑꯦꯗ꯫ ꯆꯥꯛꯁꯨ ꯊꯣꯡꯕ ꯍꯩꯔꯦ ꯍꯥꯏ, ꯏꯃꯨꯡ ꯃꯅꯨꯡꯁꯨ ꯍꯥꯏꯔꯦ ꯂꯣꯏꯅ ꯐꯩ꯫ ꯌꯥꯏꯗ ꯑꯗꯨꯝ꯫" ꯆꯥꯛ ꯑꯗꯨ ꯃꯩꯖꯥꯎ ꯊꯥꯗꯨꯅ ꯊꯣꯡꯂꯕꯅꯤꯅ ꯀꯥꯅꯝ ꯅꯝꯂꯦ꯫ ꯃꯅꯝ ꯑꯗꯣ ꯃꯃꯥꯁꯨ ꯅꯝꯂꯕꯅꯤꯅ ꯆꯪꯂꯛꯏ꯫ "ꯀꯅꯥꯒꯤ ꯋꯥꯈꯜ ꯈꯜꯂꯤꯉꯩꯗ ꯀꯥꯅꯝ ꯅꯝꯃꯤꯁꯦ? ꯅꯝꯗꯕ꯭ꯔꯣ ꯅꯪꯕꯣ? ꯉꯥꯎꯔꯕ꯭ꯔꯣ ꯀꯩꯅꯣ? ꯀꯃꯥꯏ ꯆꯥꯗꯧꯔꯤꯒꯦ ꯁꯤꯗꯤ?" ꯊꯥꯗꯣꯏ ꯇꯁꯦꯡꯅꯃꯛ ꯃꯅꯝ ꯑꯗꯣ ꯅꯝꯗ꯭ꯔꯕꯅꯤ ꯃꯪꯂꯤꯉꯩꯗ꯫ ꯃꯃꯥ ꯂꯥꯛꯄꯗꯒꯤ ꯃꯅꯝ ꯑꯗꯣ ꯁꯨꯠ ꯁꯨꯠ ꯐꯥꯎꯔꯛꯏ꯫ "ꯌꯥꯗ꯭ꯔꯦ ꯁꯤꯗꯤ꯫ ꯅꯣꯡ ꯐꯥꯗꯣꯛꯁꯨ ꯆꯥꯗꯧꯅꯤ ꯁꯨꯃꯥꯏꯅ꯫ ꯃꯁꯤ ꯑꯉꯥꯡꯁꯦ, ꯁꯦ ꯑꯋꯣꯏꯕ!" ꯑꯁꯤ ꯍꯥꯏꯗꯨꯅ ꯊꯣꯛꯈꯤ꯫ ꯆꯥꯛ ꯏꯁꯤꯡ ꯂꯣꯏꯔꯗꯨꯅ ꯆꯥꯔꯦ꯫ ꯄꯥꯔꯤꯅ ꯆꯩꯕꯣꯏ ꯉꯥꯡꯕꯣꯏ, "ꯊꯕꯛ ꯁꯨꯔꯨꯕꯒꯤ ꯋꯥꯅ ꯋꯥꯕꯅꯦ꯫ ꯆꯥꯛꯁꯤꯅ ꯃꯔꯣꯜ ꯑꯃ ꯐꯖꯅ ꯌꯦꯡꯂꯒ ꯊꯣꯡꯉꯨ ꯌꯥꯗ꯭ꯔꯣ?" "ꯄꯥꯕ, ꯉꯁꯤ ꯈꯛꯇꯅꯤꯗ꯫" "ꯌꯥꯔꯦ, ꯌꯥꯔꯦ, ꯆꯥꯔꯣ꯫ ꯃꯇꯨꯡꯗꯤ ꯆꯦꯛꯁꯤꯜꯂꯨꯀꯣ꯫" ꯃꯄꯥꯟꯗꯒꯤ, "ꯏꯃꯥ, ꯊꯣꯡ ꯑꯝꯇ ꯍꯥꯡꯉꯣ" ꯍꯥꯏꯅ ꯂꯥꯎꯔꯛꯏ ꯅꯤꯉꯣꯟꯅ꯫ "ꯊꯣꯏꯕꯤ, ꯂꯥꯛꯂꯤꯕ꯭ꯔꯣ? ꯍꯥꯡꯒꯦ, ꯍꯥꯡꯒꯦ" ꯍꯥꯏꯗꯨꯅ ꯊꯣꯡꯒꯤ ꯄꯧꯔꯣꯜ ꯑꯗꯣ ꯍꯥꯡꯗꯨꯅ ꯆꯪꯂꯛꯏ꯫ "ꯏꯃꯥ, ꯑꯩ ꯆꯥꯛ ꯍꯦꯛꯇꯅꯦ ꯊꯥꯡꯉ ꯄꯨꯔ ꯂꯥꯛꯑꯕꯅꯤ꯫ "ꯂꯥꯛꯑꯣ, ꯂꯥꯛꯑꯣ, ꯆꯥꯃꯤꯟꯅꯔꯁꯤ꯫ ꯑꯩꯈꯣꯏꯁꯨꯅꯦ ꯆꯥꯕ ꯍꯧꯗ ꯉꯥꯏꯔꯤ" ꯍꯥꯏꯗꯨꯅ ꯄꯨꯟꯅ ꯐꯝꯊꯃꯤꯟꯅꯔꯛꯏ꯫ ꯀꯥꯅꯝ ꯅꯝꯕ ꯑꯗꯨꯗ ꯊꯣꯏꯕꯤꯅ, "ꯀꯩꯅꯣ ꯏꯃꯥ, ꯀꯥꯅꯝ ꯅꯝꯃꯤꯁꯤꯅ?" "ꯀꯩꯒꯤ ꯑꯣꯏꯅꯤꯒꯦ? ꯑꯁꯤꯅꯅꯦ ꯆꯥꯛ ꯊꯣꯡꯕꯗꯅꯦ ꯆꯥꯛꯀꯗꯣ ꯂꯣꯏꯅ ꯀꯥꯍꯟꯈ꯭ꯔꯦ꯫" ꯊꯣꯏꯕꯤꯗꯨ ꯅꯣꯛꯇꯨꯅ, "ꯑꯣ, ꯑꯣ, ꯑꯩ ꯈꯪꯉꯦ, ꯑꯩ ꯈꯪꯉꯦ꯫" "ꯀꯩꯅꯣ ꯅꯪꯅ ꯈꯪꯂꯤꯁꯤꯅ?" "ꯀꯩꯝ ꯅꯠꯇꯦꯗ ꯏꯃꯥ, ꯑꯦꯟꯖꯥꯡꯁꯦ ꯄꯥꯕꯒꯤꯁꯨ ꯈꯔ ꯈꯥꯏꯗꯣꯛꯂꯒ ꯄꯤꯈ꯭ꯔꯣ, ꯉꯥ ꯊꯣꯡꯕꯅꯤ꯫" ꯃꯗꯨꯗ ꯊꯥꯗꯣꯏꯅ, "ꯍꯥꯎꯔꯅꯤ, ꯍꯥꯎꯔꯅꯤ, ꯆꯥꯛ ꯍꯥꯎꯕ ꯍꯥꯎꯇꯕ ꯑꯦꯟꯖꯥꯡ ꯐꯥꯎꯗꯤ ꯍꯥꯎꯔꯗꯤ ꯌꯥꯔꯦ꯫" ꯑꯁꯤ ꯍꯥꯏꯗꯨꯅ ꯃꯄꯥꯒꯤ ꯑꯦꯟꯖꯥꯡ ꯇꯣꯉꯥꯟꯅ ꯈꯥꯏꯗꯣꯛꯇꯨꯅ ꯄꯤ꯫ ꯃꯩꯔꯥꯕꯒꯤ ꯌꯨꯝꯗꯅꯤ꯫ ꯃꯆꯦ ꯌꯥꯏꯅ, "ꯑꯃꯨꯛꯁꯨ ꯇꯧꯔꯦꯗꯣ, ꯑꯩꯅꯦ ꯆꯥꯛꯀ ꯆꯥꯅꯤꯡꯗꯦꯗ, ꯆꯥꯔꯣꯏꯗ ꯍꯦ" ꯍꯥꯏꯗꯨꯅ ꯆꯠꯈꯤ꯫ ꯑꯇꯩ ꯑꯗꯨꯗꯤ ꯊꯨꯝ ꯌꯥꯛꯂꯕꯁꯨ ꯀꯅꯥꯝ ꯀꯩꯝ ꯍꯥꯏꯗ꯭ꯔꯦ꯫ ꯋꯥꯅ ꯊꯣꯡꯂꯒ ꯆꯩꯕꯤꯔꯗꯤ ꯅꯨꯡꯉꯥꯏꯔꯔꯣꯏ ꯈꯟꯗꯨꯅ ꯃꯥꯒꯤ ꯃꯥꯒꯤ ꯊꯣꯛꯄ ꯉꯝꯅꯕ ꯆꯥꯅꯈ꯭ꯔꯦ꯫ ꯅꯨꯃꯤꯠ ꯍꯨꯝꯅꯤ ꯂꯩꯔꯒ ꯊꯥꯗꯣꯏꯅ ꯃꯩꯔꯥꯕꯕꯨ ꯅꯨꯃꯤꯗꯥꯡ ꯋꯥꯏꯔꯝꯗ ꯊꯦꯡꯅꯁꯤ ꯍꯥꯏꯅ ꯀꯧꯊꯣꯛꯂꯛꯏ꯫ "ꯀꯩꯗꯧꯔꯦ ꯊꯥꯗꯣꯏ, ꯅꯨꯃꯤꯗꯥꯡ ꯋꯥꯏꯔꯝꯁꯤꯗ?" "ꯅꯪ ꯑꯩ ꯅꯨꯡꯁꯤ ꯍꯥꯏꯗꯥꯏꯅꯦ?" ꯍꯥꯏꯅ ꯁꯠ ꯍꯦꯛꯇ ꯍꯥꯏꯔꯛꯏ꯫ ꯑꯃꯗꯨꯁꯨ ꯏꯀꯥꯏ ꯏꯀꯥꯏꯅ "ꯎꯝ" ꯍꯥꯏꯅ ꯍꯥꯏꯔꯛꯏ꯫ "ꯑꯗꯨꯗꯤ ꯑꯩꯁꯦ ꯅꯣꯏ ꯌꯨꯝꯗ ꯄꯨꯔꯣ ꯉꯁꯤ꯫" "ꯏꯆꯦ ꯂꯩꯔꯤ ꯃꯌꯥꯝꯗꯣ ꯀꯃꯥꯏ ꯀꯥꯟꯊꯣꯛꯇꯣꯏꯅꯣ?" "ꯑꯗꯨꯗꯤ ꯑꯇꯣꯞꯄꯗ ꯆꯦꯟꯈ꯭ꯔꯒꯦ꯫" "ꯅꯪꯁꯤꯗꯤ꯫ ꯍꯣꯏꯁꯦ, ꯄꯟꯊꯨꯡ ꯌꯧꯔ ꯂꯣꯏꯔꯦ" ꯍꯥꯏꯗꯨꯅ ꯆꯦꯜꯂꯤ꯫ ꯂꯨꯍꯣꯡꯕ ꯑꯗꯨꯗꯤ ꯃꯆꯦ ꯑꯍꯟꯅ ꯍꯥꯟꯅ ꯍꯣꯡꯂꯒꯦ ꯍꯥꯏꯗꯨꯅ ꯆꯍꯤ ꯑꯃꯃꯨꯛ ꯆꯣꯟꯊꯔꯤ꯫ ꯆꯍꯤ ꯑꯃ ꯇꯪꯈꯥꯏꯃꯨꯛ ꯐꯥꯔꯦ ꯃꯆꯦ ꯑꯍꯟꯁꯨ ꯂꯨꯍꯣꯡꯈꯤꯕ꯫ ꯃꯩꯔꯥꯕ ꯃꯃꯥꯗ ꯅꯤꯡꯉꯥꯏ ꯇꯧꯔꯤ꯫ "ꯏꯃꯥ, ꯂꯨꯍꯣꯡꯕꯤꯅꯤ ꯍꯥꯏꯔꯒ ꯍꯣꯡꯗ꯭ꯔꯤꯁꯦ ꯀꯌꯥꯝ ꯀꯨꯏꯔꯒꯦꯕ? ꯀꯌꯥꯝ ꯀꯨꯏꯔꯒꯦ ꯌꯦꯡꯉꯣꯕ꯫ ꯑꯗꯨꯝ ꯍꯣꯡꯗꯧ ꯂꯩꯔꯦ, ꯀꯩꯗꯧꯔꯒꯦ? ꯑꯇꯩꯒꯗꯤ ꯉꯥꯏꯕ ꯉꯝꯃꯔꯣꯏ ꯑꯩ꯫ ꯏꯆꯦ ꯌꯥꯏꯒꯗꯤꯅꯦ ꯀꯩꯁꯨ ꯑꯣꯏꯔꯔꯣꯏ꯫ ꯑꯗꯨꯅ ꯑꯩ ꯍꯥꯟꯅ ꯍꯣꯡꯕꯤꯔꯣꯕ꯫" "ꯍꯩ ꯍꯩ, ꯇꯥꯅꯤꯡꯗꯦꯀꯣ꯫ ꯅꯆꯦ ꯌꯥꯏ ꯇꯥꯔꯗꯤ ꯅꯪ꯫ ꯑꯗꯣ ꯂꯨꯍꯣꯡꯕꯤꯔꯣꯕ꯫" "ꯍꯣꯏ ꯍꯦ, ꯀꯔꯤ ꯑꯉꯥꯡꯅꯣꯅꯦ? ꯑꯗꯨꯝ ꯍꯣꯡꯗꯧꯕ ꯂꯩꯔꯕꯗꯨꯗ꯫" ꯃꯩꯔꯥꯕꯅ ꯅꯤꯡꯉꯥꯏ ꯇꯧꯃꯟꯗꯨꯅ ꯊꯨꯅ ꯂꯨꯍꯣꯡꯅꯕ ꯁꯤꯜꯂꯦ꯫ "ꯏꯆꯥ ꯊꯥꯗꯣꯏ, ꯏꯃꯥꯅ ꯇꯥꯛꯄꯤꯕ ꯊꯕꯛ ꯃꯌꯥꯝꯗꯣ ꯇꯧꯀꯣ꯫ ꯊꯕꯛ ꯇꯧꯗꯅ ꯅꯋꯥ ꯅꯄꯨꯔꯣꯏꯕꯗ ꯄꯥꯈꯣꯟ ꯁꯤꯗꯨꯅ ꯊꯕꯛ ꯇꯧꯍꯟꯕ ꯇꯧꯒꯅꯨ꯫ ꯃꯤꯅ ꯉꯥꯡꯅꯅꯕ ꯁꯤꯟꯒꯅꯨꯀꯣ꯫" "ꯍꯣꯏꯕ ꯏꯃꯥ, ꯑꯩꯁꯨ ꯈꯪꯉꯦ꯫" ꯅꯥꯀꯟꯗ ꯐꯝꯂꯤꯕꯤ ꯊꯣꯏꯕꯤꯗ ꯌꯦꯡꯗꯨꯅ, "ꯊꯣꯏꯕꯤ, ꯑꯩꯒ ꯇꯨꯝꯁꯤꯀꯣ꯫" ꯊꯣꯏꯕꯤ ꯄꯦꯔꯤ ꯄꯦꯔꯤ, ꯍꯣꯏ, ꯇꯨꯝꯁꯦ꯫" ꯊꯣꯏꯕꯤꯒꯤ ꯃꯃꯥꯅ, "ꯀꯩꯒꯤ ꯀꯞꯂꯤꯅꯣꯅꯦ? ꯈꯨꯜ ꯑꯁꯤꯗ ꯌꯨꯝ ꯄꯥꯟꯒꯗꯕ, ꯑꯇꯣꯞꯄ ꯈꯨꯟꯗ ꯄꯥꯟꯕꯁꯨ ꯅꯠꯇꯦ꯫ ꯀꯞꯀꯅꯨ, ꯀꯞꯀꯅꯨ꯫ ꯅꯤꯉꯣꯜ ꯑꯃꯁꯨꯡ ꯄꯥꯔꯤ ꯅꯥꯏꯇꯣꯝ ꯌꯥꯎꯖꯕ ꯃꯆꯥ ꯑꯁꯦ ꯂꯩꯁꯥ ꯐꯥꯔꯗꯨꯅ ꯃꯌꯨꯝ ꯃꯀꯩ ꯄꯥꯟꯈꯤꯗꯧꯔꯦ ꯈꯟꯕꯗ ꯄꯨꯛꯅꯤꯡ ꯌꯥꯝꯅ ꯅꯨꯡꯁꯤꯖꯩ꯫" ꯃꯇꯥ ꯑꯅꯤꯁꯨ ꯑꯍꯤꯡ ꯇꯨꯝꯗ ꯋꯥꯔꯤ ꯁꯥꯟꯅꯗꯨꯅ ꯀꯞꯃꯤꯟꯅꯩ꯫ ꯅꯨꯡꯉꯥꯏ ꯌꯥꯏꯐꯕ ꯅꯨꯃꯤꯠ ꯑꯣꯏꯔꯕꯁꯨ ꯃꯃꯥ ꯃꯄꯥ ꯑꯃꯁꯨꯡ ꯃꯃꯥꯟꯅꯕꯤꯁꯤꯡꯒꯤꯗꯤ ꯈ꯭ꯋꯥꯏꯗꯒꯤ ꯄꯨꯛꯅꯤꯡ ꯅꯨꯡꯁꯤꯕ ꯅꯨꯃꯤꯠ ꯑꯗꯣ ꯂꯥꯛꯂꯤ꯫ ꯂꯨꯍꯣꯡꯕꯗꯨꯁꯨ ꯂꯣꯏꯔꯗꯨꯅ ꯆꯥꯛ ꯆꯥꯅꯕ ꯃꯇꯝꯅꯤ꯫ ꯃꯩꯔꯥꯕꯒꯤ ꯃꯃꯥꯅ, "ꯏꯕꯨꯡꯉꯣ, ꯆꯥꯛ ꯑꯗꯣ ꯐꯖꯅ ꯅꯤꯡꯊꯤꯅ ꯆꯥꯎꯀꯣ꯫ ꯆꯈꯥꯏꯗꯨꯅ ꯆꯥꯒꯅꯨ, ꯏꯃꯧ ꯆꯥꯕ ꯍꯩꯅꯔꯣꯏ꯫" "ꯍꯣꯏ ꯃꯥ," ꯍꯥꯏꯗꯨꯅ ꯍꯧꯒꯠꯈ꯭ꯔꯦ꯫ "ꯀꯩꯅꯣ ꯏꯕꯨꯡꯉꯣ, ꯆꯥꯛꯇꯣ ꯈꯔꯒ ꯆꯥꯈꯣꯅꯦ, ꯆꯥꯒꯅꯨ ꯍꯥꯏꯕ ꯅꯠꯇꯤꯌꯦ꯫" "ꯅꯠꯇꯤꯌꯦ ꯏꯃꯥ, ꯅꯃꯧꯗꯣ ꯆꯥꯛ ꯄꯨꯛ ꯊꯜꯂꯣꯏ, ꯑꯗꯨꯒꯤ ꯈꯥꯛꯄꯤꯔꯤꯅꯦ꯫ ꯍꯣꯔꯦꯟ ꯍꯥꯏꯕ ꯏꯀꯥꯏꯔ ꯂꯩꯈ꯭ꯔꯗꯤ꯫" "ꯑꯗꯨꯕꯨ ꯍꯥꯏꯗ꯭ꯔꯕꯁꯨ ꯑꯩꯈꯣꯏꯅ ꯑꯗꯨꯝ ꯍꯥꯞꯅꯤꯗꯅ ꯉꯁꯤꯗꯤ," ꯍꯥꯏꯗꯨꯅ ꯃꯌꯥꯝ ꯄꯨꯟꯅ ꯅꯣꯛꯃꯤꯟꯅꯩ꯫ ꯊꯥꯗꯣꯏ ꯏꯀꯥꯏꯅ ꯅꯣꯟꯊꯗꯨꯅ ꯂꯩ꯫ ꯃꯃꯥꯅ ꯀꯧꯁꯤꯟꯗꯨꯅ, "ꯕꯦꯝꯃ, ꯂꯥꯛꯑꯣ, ꯃꯌꯥꯝꯒ ꯄꯨꯟꯅ ꯆꯥꯔꯁꯤꯀꯣ," ꯍꯥꯏꯗꯨꯅ ꯆꯥꯃꯤꯟꯅꯩ꯫ ꯑꯌꯨꯛꯀꯤ ꯃꯇꯝꯅꯤ꯫ ꯊꯥꯗꯣꯏ ꯌꯥꯝꯅ ꯉꯟꯅ ꯍꯧꯒꯠꯇꯨꯅ ꯏꯔꯨ ꯃꯥꯏꯊꯖꯗꯨꯅ ꯂꯥꯏ ꯀꯟꯕꯤ ꯊꯥꯜꯂꯤ꯫ ꯃꯃꯥꯁꯨ ꯍꯧꯒꯠꯂꯛꯄꯗ ꯃꯃꯧꯅ ꯂꯥꯏ ꯀꯟꯕꯤ ꯊꯥꯜꯂꯤꯕ ꯑꯗꯨ ꯎꯕꯗ ꯌꯥꯝꯅ ꯅꯨꯡꯁꯤꯕ ꯐꯥꯎꯖꯔꯝꯃꯤ꯫ ꯈꯣꯏꯔꯝꯕ ꯂꯣꯏꯔꯗꯨꯅ ꯃꯃꯧꯅ ꯍꯧꯒꯠꯂꯛꯄ ꯑꯗꯨꯗ, "ꯌꯥꯝꯅ ꯉꯜꯂꯤꯗ ꯏꯃꯧꯗꯤ, ꯑꯣꯟꯊꯣꯛꯅꯁꯨ ꯅꯨꯡꯁꯤꯈ꯭ꯔꯦ ꯎꯕꯗ꯫ ꯆꯪꯉꯣ, ꯆꯪꯉꯣ, ꯏꯃꯥꯅꯅꯦ ꯏꯔꯨ ꯃꯥꯏꯊꯔꯒꯅꯦ ꯆꯥꯛꯈꯨꯝ ꯆꯪꯂꯛꯇꯨꯅ ꯑꯦꯟꯖꯥꯡ ꯁꯦꯝꯕ ꯌꯥꯎꯕꯤꯒꯦꯀꯣ꯫ ꯅꯅꯝꯃ ꯑꯅꯤꯗꯨꯗꯤ ꯍꯧꯒꯠꯂꯛꯈꯤꯔꯣꯏ, ꯋꯥꯠꯂꯤ꯫" "ꯍꯣꯏ ꯏꯃꯥ꯫" ꯆꯥꯛꯈꯨꯝꯗ ꯆꯥꯛ ꯊꯣꯡꯂꯤꯉꯩ ꯃꯩꯔꯥꯕ ꯆꯪꯁꯤꯜꯂꯛꯇꯨꯅ ꯑꯦꯟꯖꯥꯡ ꯁꯦꯝꯕ ꯌꯥꯎꯁꯤꯜꯂꯛꯏ꯫ "ꯀꯩꯅꯣ, ꯏꯃꯥ ꯂꯥꯛꯑꯅꯤꯌꯦ, ꯆꯠꯂꯣ꯫" "ꯅꯪꯅ ꯆꯥꯛ ꯊꯣꯡꯕ ꯇꯝꯃꯣꯅ ꯇꯝꯃꯒ ꯑꯩ ꯑꯗꯨꯝ ꯊꯣꯡꯕꯤꯒꯦꯁꯦ꯫ ꯀꯩꯗ ꯏꯀꯥꯏꯔꯤꯅꯣ? ꯑꯁ, ꯀꯥꯔꯟ ꯉꯥꯡꯅꯨꯀꯣ, ꯆꯠꯂꯣꯕ꯫ ꯆꯠꯇ ꯇꯣꯛꯎꯅ, ꯅꯪꯇꯅꯦ ꯏꯀꯥꯏꯗꯣꯏꯁꯦ꯫ ꯑꯁꯨꯛ ꯅꯨꯡꯁꯤꯕꯤ ꯅꯪꯁꯦ ꯑꯩꯒꯤ ꯃꯤꯠꯃꯥꯡꯁꯤꯗ ꯑꯗꯨꯝ ꯂꯩꯔꯅꯤ ꯈꯟꯕꯗ ꯌꯥꯝꯅ ꯍꯔꯥꯎꯏ꯫ ꯅꯪꯁꯦ ꯑꯩꯒꯤ ꯑꯣꯏꯕ ꯐꯪꯗ꯭ꯔꯗꯤ ꯑꯩꯗꯤ ꯀꯩ ꯑꯣꯏꯍꯧꯒꯅꯤ? ꯍꯧꯖꯤꯛꯇꯤ ꯅꯪꯒꯤ ꯅꯅꯥꯛꯇ ꯑꯗꯨꯝ ꯂꯩꯗꯧꯔꯁꯤꯗꯤ꯫ ꯆꯥꯛ ꯊꯣꯡꯕꯁꯨ ꯇꯝꯍꯜꯂꯦ, ꯊꯣꯡꯗꯤ ꯊꯣꯡꯍꯜꯂꯔꯣꯏꯗ꯭ꯔꯣ?" "ꯍꯣ, ꯑꯩꯒꯤ ꯃꯔꯝ ꯃꯣꯛꯄ ꯅꯨꯄꯥ, ꯊꯣꯡꯍꯜꯂꯨꯌꯦ꯫ ꯍꯧꯖꯤꯛꯇꯤ ꯑꯩꯁꯨ ꯍꯩꯔꯦ, ꯑꯗꯨꯅ ꯑꯩ ꯑꯗꯨꯝ ꯊꯣꯡꯖꯒꯦ꯫" ꯇꯟꯖꯥ ꯑꯗꯨꯗ ꯃꯆꯦ ꯌꯥꯏ ꯆꯪꯂꯛꯇꯨꯅ, "ꯏꯕꯨꯡꯉꯣ, ꯐꯖꯗꯦ꯫ ꯅꯣꯡꯉꯥꯟꯕꯒ ꯑꯣꯟꯊꯣꯛꯅ ꯅꯨꯡꯉꯥꯏꯈꯤꯗꯦꯗ꯫ ꯑꯩ ꯁꯦꯝꯕꯤꯔꯒꯦ, ꯅꯪ ꯊꯣꯛꯈ꯭ꯔꯣ꯫ ꯍꯦꯛ ꯂꯨꯍꯣꯡꯕꯒ ꯇꯨꯡ ꯏꯟꯕꯤꯒꯗꯣ ꯇꯧꯅꯨꯀꯣ꯫" ꯃꯩꯔꯥꯕ ꯏꯀꯥꯏꯔꯗꯨꯅ ꯆꯦꯟꯊꯣꯛꯈꯤ꯫ ꯃꯆꯦꯁꯨ ꯅꯣꯛꯇꯨꯅ ꯂꯩꯍꯧꯏ꯫ ꯅꯨꯃꯤꯠ ꯈꯔꯅꯤꯒꯤ ꯃꯇꯨꯡꯅꯤ, ꯊꯣꯏꯕꯤ ꯑꯃꯁꯨꯡ ꯆꯤꯡꯂꯦꯝꯕꯁꯨ ꯆꯦꯜꯂꯦ ꯍꯥꯏꯗꯨꯅ ꯄꯥꯎ ꯇꯥꯈꯤ꯫ ꯃꯈꯣꯏꯁꯨ ꯂꯨꯍꯣꯡꯗꯨꯅ ꯅꯨꯡꯉꯥꯏ ꯌꯥꯏꯐꯅ ꯂꯦꯟꯈꯤ꯫